ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯃꯇꯝ ꯑꯃꯗ ꯈꯨꯜ ꯑꯃꯗ ꯌꯥꯝꯅ ꯂꯥꯏꯔꯕ ꯅꯨꯄꯥ ꯑꯃ ꯂꯩꯔꯝꯃꯤ꯫ ꯃꯍꯥꯛ ꯑꯁꯤ ꯈꯝ ꯊꯦꯡꯅ ꯂꯥꯏꯔꯕ ꯍꯥꯏꯕꯗꯨ ꯑꯣꯏꯔꯝꯃꯤ꯫ ꯂꯥꯏꯔꯕꯗꯨꯅ ꯀꯣꯛꯅꯕ ꯍꯥꯏꯗꯨꯅ ꯊꯕꯛ ꯀꯌꯥ ꯁꯨꯔꯝꯃꯤ, ꯑꯗꯨꯕꯨ ꯅꯣꯡꯃ ꯅꯣꯡꯃꯒꯤ ꯂꯥꯏꯔꯕ ꯑꯁꯨꯝ ꯑꯁꯨꯝ ꯍꯦꯟꯖꯤꯜꯂꯛꯂꯝꯃꯤ꯫ ꯀꯣꯛꯂꯩ ꯀꯧꯕ ꯂꯥꯏꯔꯕ ꯅꯨꯄꯥ ꯑꯁꯤꯅ ꯊꯕꯛ ꯋꯥꯅ ꯁꯨꯔꯨꯗꯨꯅ ꯃꯌꯨꯝꯗ ꯍꯜꯂꯛꯂꯝꯃꯤ꯫ ꯃꯌꯨꯝ ꯌꯧꯔꯗꯨꯅ ꯌꯨꯝꯒꯤ ꯗꯥꯔꯤ ꯑꯗꯨꯗ ꯐꯝꯊꯔꯦ, ꯁꯣꯔ ꯑꯁꯥꯡꯕ ꯑꯃ ꯍꯣꯟꯗꯣꯛꯏ, ꯑꯗꯨꯒ ꯍꯥꯏꯖꯩ, "ꯋꯥꯔꯦꯗ ꯇꯧꯔꯤꯕꯁꯦ꯫ ꯅꯨꯃꯤꯠ ꯆꯨꯞꯄ ꯃꯤꯒꯤ ꯃꯤꯅꯥꯏ ꯑꯣꯏꯗꯨꯅ ꯃꯤꯒꯤ ꯃꯈꯥꯗ ꯏꯅꯝꯃꯁꯦ ꯇꯦꯛꯄ ꯃꯈꯩ ꯊꯕꯛ ꯁꯨꯔꯨꯔꯦ, ꯑꯗꯨꯕꯨ ꯁꯦꯜꯗꯤ ꯑꯃꯠꯇ ꯄꯤꯔꯛꯇꯦ꯫ ꯃꯈꯣꯏꯅꯗꯤ ꯊꯕꯛ ꯁꯨꯕ ꯁꯤꯟꯃꯤ ꯑꯩꯈꯣꯏꯒꯤ ꯑꯋꯥꯕꯁꯦ ꯀꯔꯤꯁꯨ ꯍꯦꯛ ꯈꯪꯕꯤꯕ ꯅꯠꯇꯦ꯫ ꯊꯕꯛ ꯁꯨꯕꯒꯤ ꯈꯨꯠꯁꯨꯃꯟ ꯑꯃꯗꯤ ꯃꯇꯝ ꯆꯥꯅ ꯆꯥꯅ ꯄꯤꯊꯣꯛꯄꯤꯕ ꯌꯥꯏ ꯍꯥꯏꯕꯅꯤꯗ꯫ ꯂꯩꯇ ꯂꯥꯏꯔꯕꯒꯤꯅꯤ ꯃꯈꯣꯏꯒꯤ ꯃꯅꯥꯛꯇ, ꯃꯈꯣꯏꯒꯤ ꯃꯈꯥꯗ ꯑꯩꯈꯣꯏꯅ ꯊꯕꯛ ꯁꯨꯔꯤꯕꯁꯦ꯫ ꯃꯁꯤ ꯀꯔꯤꯒꯤ ꯃꯈꯣꯏꯅ ꯈꯪꯕꯤꯗꯦ? ꯍꯥꯏꯗ ꯍꯥꯏꯔꯨꯔꯒꯅ ꯌꯥꯗ ꯇꯧꯔꯤꯕꯅꯤ ꯍꯦꯛꯇ ꯍꯥꯏꯔꯛꯀꯅꯤ꯫ ꯊꯕꯛꯁꯨ ꯋꯥꯅ ꯁꯨꯕ, ꯑꯗꯨꯒ ꯈꯣꯏꯗꯧꯁꯨ ꯁꯧꯒꯠꯄ꯫ ꯁꯨꯃꯥꯏꯅ ꯃꯤꯒꯤ ꯃꯈꯥꯗ ꯊꯕꯛ ꯁꯨꯕꯁꯦ ꯑꯣꯟꯊꯣꯛꯅ ꯋꯥꯕ ꯖꯥꯠꯅꯤꯀꯣ꯫ ꯑꯩꯅ ꯍꯥꯏꯕꯗꯤ ꯅꯣꯡꯃꯒꯤ ꯆꯔꯥ ꯇꯥꯅꯕ ꯍꯣꯠꯅꯕꯗ ꯃꯗꯨꯗ ꯊꯕꯛ ꯁꯨꯔꯤꯕꯅꯤ꯫ ꯁꯦꯜ ꯑꯗꯨꯅ ꯆꯦꯡ ꯆꯥꯛ ꯂꯩꯔꯒ ꯆꯥꯒꯗꯧꯔꯤꯕꯅꯤ꯫ ꯃꯈꯣꯏꯅ ꯁꯦꯜꯗꯨ ꯄꯤꯗ꯭ꯔꯕꯗꯤ ꯑꯩꯈꯣꯏ ꯀꯔꯤ ꯆꯥꯒꯅꯤ? ꯁꯟ ꯑꯣꯏꯔꯝꯂꯕꯗꯤ ꯁꯖꯤꯛ ꯆꯥꯗꯨꯅ ꯂꯩꯕ ꯌꯥꯕꯅꯤ꯫ ꯃꯗꯨꯁꯨ ꯅꯠꯍꯧꯗꯕꯅꯤꯅ ꯌꯥꯝ ꯋꯥꯏꯗ꯫" ꯑꯃꯨꯛꯁꯨ ꯍꯥꯏꯖꯩ, "ꯋꯥꯔꯤꯉꯩ ꯃꯊꯛ ꯑꯁꯤꯗ ꯈ꯭ꯋꯥꯏꯗꯒꯤ ꯋꯥꯕ ꯑꯃꯃꯨꯛ ꯂꯩꯔꯤꯕꯅꯤꯗꯣ꯫ ꯑꯩꯒꯤꯁꯨ ꯅꯨꯄꯤ ꯂꯩꯔꯝꯃꯤ, ꯏꯆꯥ ꯑꯍꯨꯝ ꯂꯩꯔꯝꯃꯤ꯫ ꯌꯨꯝ ꯑꯁꯤꯗ ꯑꯩꯈꯣꯏ ꯄꯨꯟꯅ ꯂꯩꯃꯤꯟꯅꯔꯝꯕꯅꯤ, ꯑꯗꯨꯕꯨ ꯍꯧꯖꯤꯛꯇꯤ ꯌꯨꯝ ꯑꯁꯤꯗ ꯏꯊꯟꯇ ꯉꯥꯏꯍꯧꯔꯦ꯫ ꯌꯨꯝ ꯑꯁꯤꯗ ꯏꯊꯟꯇ ꯈꯨꯟꯅꯨ ꯈꯣꯡꯕꯗꯧꯅ ꯂꯩꯔꯦ꯫ ꯑꯩꯅ ꯁꯨꯔꯤꯕ ꯊꯕꯛ, ꯇꯥꯜꯂꯤꯕ ꯁꯦꯜ ꯑꯁꯤꯅꯗꯤ ꯏꯆꯥ ꯐꯥꯎꯕ ꯆꯔꯥ ꯑꯅꯤ ꯁꯨꯅ ꯃꯕꯨꯛ ꯊꯟꯅ ꯄꯤꯖꯕ ꯉꯝꯗ꯭ꯔꯦꯗꯣ꯫ ꯑꯩꯒꯤ ꯅꯨꯄꯤꯒꯤ ꯁꯦꯒꯥꯏꯕ ꯐꯅꯦꯛ ꯑꯗꯨ ꯐꯥꯎꯕ ꯑꯍꯟꯕ ꯑꯃ ꯂꯩꯕꯤꯗꯨꯅ ꯁꯤꯟꯕ ꯉꯝꯗꯦ꯫ ꯃꯗꯨꯗ ꯑꯩꯒꯤ ꯅꯨꯄꯤꯗꯨꯁꯨ ꯁꯥꯎꯔꯗꯨꯅ ꯃꯆꯥ ꯑꯄꯤꯛ ꯑꯄꯤꯛꯄ ꯃꯌꯥꯝꯗꯣ ꯄꯨꯗꯨꯅ ꯃꯄꯥꯝꯗ ꯆꯠꯈ꯭ꯔꯦ꯫ ꯀꯨꯏꯔꯦ ꯆꯠꯈꯤꯕ, ꯀꯨꯏꯔꯦ꯫ ꯌꯨꯝ ꯑꯁꯤꯗ ꯑꯩꯅ ꯏꯊꯟꯇ ꯂꯩꯔꯛꯂꯤꯕ꯫ ꯍꯧꯖꯤꯛꯄꯨ ꯀꯔꯤꯅꯣ ꯑꯩꯅ ꯇꯧꯒꯗꯧꯔꯤꯕꯁꯤꯕꯣ? ꯃꯍꯥꯛꯀꯤ ꯃꯌꯨꯝꯗ ꯏꯀꯥꯏ ꯏꯀꯥꯏ ꯀꯌꯥꯔꯛ ꯆꯠꯂꯨꯔꯦ꯫ ꯌꯨꯝꯗ ꯆꯠꯂꯁꯤ ꯍꯥꯏꯗꯨꯅ ꯀꯌꯥꯔꯛ ꯍꯟꯅ ꯍꯥꯏꯖꯔꯨꯔꯦ꯫ ꯑꯗꯨꯕꯨ ꯑꯩꯕꯨ ꯂꯥꯏꯔꯕꯅꯤ, ꯃꯆꯥ ꯐꯥꯎꯕ ꯆꯥꯛ ꯃꯕꯨꯛ ꯊꯟꯅ ꯄꯤꯖꯕ ꯉꯝꯗꯕꯅꯤ ꯍꯥꯏꯅ ꯇꯥꯊꯤ ꯇꯥꯊꯤꯅ ꯍꯥꯏꯔꯛꯈꯤ꯫ ꯏꯆꯥꯁꯤꯡꯁꯦ ꯑꯩꯒꯤ ꯃꯅꯥꯛꯇ ꯂꯩꯔꯒ ꯀꯪꯁꯤ ꯁꯤꯅꯕꯅꯤ, ꯑꯗꯨꯅ ꯃꯄꯥꯝꯗ ꯍꯜꯂꯤꯕꯅꯤ ꯑꯁꯤꯅꯤ ꯃꯍꯥꯛꯅ ꯍꯥꯏꯔꯛꯂꯤꯕꯁꯦ꯫ ꯍꯣꯏ, ꯆꯨꯝꯃꯤ꯫ ꯑꯩꯒꯤ ꯅꯥꯛꯇ ꯂꯩꯔꯕꯗꯤ ꯄꯤꯛꯂꯤꯕ ꯏꯆꯥꯁꯤꯡꯗꯣ ꯅꯣꯡꯃꯗꯤ ꯆꯥꯗ ꯊꯛꯇꯕꯅ ꯃꯔꯝ ꯑꯣꯏꯗꯨꯅ ꯁꯣꯏꯗꯅ ꯁꯤꯒꯅꯤ꯫ ꯑꯗꯨꯕꯨ ꯑꯩ ꯁꯨꯕ ꯅꯣꯝꯕ ꯂꯦꯞꯄꯗꯤ ꯅꯠꯇꯦꯗꯅ꯫ ꯅꯣꯡꯃꯒꯤ ꯁꯨꯐꯝ ꯊꯣꯛꯄ ꯑꯩ ꯁꯨꯔꯤꯗꯅ꯫ ꯃꯁꯤ ꯄꯨꯝꯕ ꯑꯩꯒꯤ ꯑꯋꯥꯕꯁꯦ ꯅꯪꯅ ꯀꯔꯤꯁꯨ ꯈꯪꯕꯤꯗꯅ ꯅꯆꯥꯁꯤꯡ ꯑꯗꯨ ꯄꯨꯗꯨꯅ ꯅꯄꯥꯝꯗ ꯆꯠꯈꯤꯕꯅꯤ꯫ ꯃꯗꯨꯗ ꯑꯩ ꯀꯔꯤꯁꯨ ꯁꯥꯎꯗꯦ꯫ ꯑꯗꯨꯕꯨ ꯑꯩꯅ ꯍꯥꯏꯅꯤꯡꯂꯤꯕꯗꯤ ꯅꯪꯁꯨ ꯃꯃꯥ ꯑꯃꯅꯤ꯫ ꯑꯩꯈꯣꯏ ꯑꯅꯤ ꯄꯨꯟꯅ ꯊꯕꯛ ꯁꯨꯃꯤꯟꯅꯗꯨꯅ ꯏꯆꯥꯁꯤꯡ ꯑꯁꯤꯕꯨ ꯃꯕꯨꯛ ꯊꯥꯛꯄꯗꯤ ꯀꯔꯤ ꯀꯥꯏꯕꯒꯦ ꯑꯁꯤꯅꯤ꯫ ꯂꯣꯏꯔꯦ, ꯂꯣꯏꯔꯦ꯫ ꯍꯧꯖꯤꯛꯀꯥꯟꯒꯤ ꯅꯨꯄꯤꯁꯤꯡꯁꯦ ꯂꯣꯏꯔꯦ, ꯂꯣꯏꯔꯦ ꯍꯥꯏꯍꯩꯗꯤ ꯂꯣꯏꯔꯦ꯫ ꯍꯨꯃꯥꯡ ꯇꯥꯅ ꯊꯕꯛ ꯑꯃꯠꯇ ꯁꯨꯅꯤꯡꯗꯦ꯫ ꯐꯝꯖꯥ ꯆꯥꯔꯒ ꯂꯩꯒꯦ ꯉꯥꯛꯇ ꯑꯣꯏꯅ ꯍꯥꯏꯔꯦ꯫ ꯑꯗꯨꯝꯅ ꯇꯧꯔꯒ ꯀꯃꯥꯏꯅ ꯏꯃꯨꯡ ꯑꯃ ꯅꯨꯡꯉꯥꯏꯕ ꯉꯝꯒꯗꯧꯔꯤꯕꯅꯣ? ꯅꯨꯄꯥ ꯅꯨꯄꯤ ꯑꯅꯤꯗꯨꯅ ꯆꯞ ꯃꯥꯟꯅꯅ ꯌꯨꯝ ꯄꯥꯟꯃꯤꯟꯅꯔꯕ ꯑꯗꯨꯗꯇ ꯅꯨꯡꯉꯥꯏꯕ ꯏꯃꯨꯡ ꯑꯃ ꯍꯥꯏꯕꯗꯣ ꯑꯣꯏꯕ ꯉꯝꯒꯗꯧꯔꯤꯕꯅꯤ꯫ ꯄꯦꯟꯗꯕ ꯊꯃꯣꯏꯒꯤ ꯋꯥꯀꯠꯁꯤꯡ ꯑꯗꯨꯕꯨ ꯃꯊꯟꯇ ꯇꯛꯁꯤ ꯁꯣꯟꯖꯩ꯫ ꯑꯗꯨꯕꯨ ꯃꯍꯥꯛ ꯅꯨꯄꯥꯅꯤ꯫ ꯅꯣꯡꯃꯗꯤ ꯁꯣꯏꯗꯅ ꯏꯅꯥꯛ ꯈꯨꯜꯂꯛꯀꯅꯤ ꯍꯥꯏꯕꯒꯤ ꯃꯪꯂꯥꯟꯗ ꯃꯍꯥꯛ ꯍꯤꯡꯖꯔꯤꯕꯅꯤ꯫ ꯑꯗꯨꯕꯨ ꯋꯥꯗꯨꯅꯇ ꯂꯩꯕꯁꯤꯗ ꯃꯍꯥꯛ ꯀꯔꯤ ꯇꯧꯒꯗꯕꯅꯣ ꯈꯪꯖꯗ꯭ꯔꯦ꯫ ꯃꯃꯥꯏꯗꯨ ꯏꯃꯨꯡ ꯂꯣꯝꯗ ꯑꯃꯨꯛ ꯑꯣꯟꯁꯤꯟꯗꯨꯅ ꯍꯥꯏꯖꯩ, "ꯑꯁꯨꯛ ꯋꯥꯅ ꯊꯕꯛ ꯁꯨꯔꯨꯕꯁꯦ ꯍꯜꯂꯛꯂꯒ ꯏꯁꯤꯡ ꯈꯨꯖꯥꯏ ꯑꯃ ꯐꯥꯎꯕ ꯍꯦꯛ ꯄꯤꯊꯛꯄꯤꯅꯕ ꯃꯤ ꯂꯩꯇ꯭ꯔꯕꯅꯤꯀꯣ꯫ ꯑꯣ, ꯑꯩꯒꯤ ꯃꯄꯣꯛ ꯑꯁꯤꯕꯨ ꯑꯁꯨꯝꯅ ꯁꯨꯝ ꯂꯣꯏꯁꯤꯟꯈꯤꯕ ꯇꯥꯔꯗ꯭ꯔꯅꯦ? ꯑꯩꯅ ꯁꯨꯝꯅ ꯊꯕꯛ ꯁꯨꯔꯒ ꯍꯜꯂꯛꯄꯁꯤꯗ ꯑꯩꯒꯤ ꯅꯨꯄꯤ ꯔꯥꯁꯤ ꯇꯣꯝꯕꯤꯅ ꯏꯃꯨꯡꯗꯒꯤ ꯏꯁꯤꯡ ꯈꯨꯖꯥꯏ ꯑꯃ ꯄꯨꯊꯣꯔꯛꯂꯒ ꯑꯩꯉꯣꯟꯗ ꯃꯣꯃꯣꯟ ꯅꯣꯛꯇꯨꯅ ꯄꯤꯈꯤꯕꯗꯣ ꯅꯤꯡꯁꯤꯡꯂꯛꯏꯗ꯫ ꯃꯇꯝꯗꯣ ꯑꯃꯨꯛ ꯍꯟꯅ ꯂꯥꯛꯂꯔꯣꯏꯀꯣ꯫" ꯑꯁꯤ ꯍꯥꯏꯗꯨꯅ ꯍꯧꯈ꯭ꯔꯕ ꯃꯇꯝ ꯑꯗꯨꯕꯨ ꯅꯧꯍꯧꯅꯅ ꯅꯤꯡꯁꯤꯡꯂꯛꯏ꯫ ꯅꯨꯃꯤꯗꯥꯡ ꯋꯥꯏꯔꯝ ꯃꯇꯝꯅꯤ꯫ ꯂꯝꯕꯤꯗꯨꯗ ꯀꯣꯛꯂꯩꯒ ꯆꯥꯎꯅꯨꯒ ꯃꯈꯣꯏ ꯑꯅꯤ ꯂꯥꯛꯏ꯫ ꯊꯕꯛ ꯁꯨꯔꯨꯕꯗꯒꯤ ꯍꯜꯂꯛꯄꯅꯤ꯫ ꯆꯠꯅ ꯆꯠꯅ ꯋꯥꯔꯤ ꯇꯧꯏ꯫ ꯆꯥꯎꯅꯨꯅ ꯍꯥꯏ, "ꯇꯥ ꯀꯣꯛꯂꯩ, ꯅꯪꯗꯤ ꯅꯔꯥꯏꯕꯛ ꯌꯥꯝ ꯊꯤꯅ ꯐꯔꯦꯅꯦ꯫ ꯌꯨꯝꯗ ꯃꯁꯛ ꯃꯇꯧ ꯐꯖꯕꯤ ꯅꯨꯄꯤ ꯑꯃꯅ ꯈꯤꯟꯗꯨ ꯂꯩꯔꯕꯅꯤꯅ꯫ ꯊꯕꯛ ꯁꯨꯕ ꯀꯥꯏꯁꯦ ꯍꯜꯂꯁꯤ ꯍꯜꯂꯁꯤꯁꯤꯅꯕꯨ ꯅꯨꯡꯁꯤꯠꯃꯨꯛ ꯀꯨꯡꯉꯤ꯫" ꯃꯁꯤꯗ ꯀꯣꯛꯂꯩꯅ ꯍꯥꯏꯐꯦꯠ ꯅꯣꯛꯇꯨꯅ ꯈꯨꯝꯃꯤ, "ꯁꯤꯗꯤ ꯃꯥꯒꯤ ꯃꯥꯒꯤ ꯃꯇꯝ ꯍꯥꯏꯕꯗꯨꯅꯤꯗ꯫ ꯅꯪꯁꯨ ꯈꯪꯂꯛꯈꯤꯅꯤꯗ ꯍꯌꯦꯡ ꯀꯣꯟꯅ꯫" "ꯄꯥꯝꯖꯗ꯭ꯔꯦ, ꯄꯥꯝꯖꯗ꯭ꯔꯦ꯫ ꯑꯩꯅ ꯇꯥꯔꯨꯕ ꯀꯥꯟ ꯑꯗꯨꯗ ꯃꯤꯁꯤꯡꯅ ꯋꯥꯔꯦ ꯁꯤꯗ ꯄꯪꯍꯥꯏꯗ ꯍꯥꯏꯅꯕꯗꯣ ꯑꯩ ꯄꯥꯝꯖꯗ꯭ꯔꯦ꯫ ꯅꯪꯅꯗꯤ ꯈꯪꯗ꯭ꯔꯤꯕ ꯊꯕꯛ ꯁꯨꯕꯒꯤ ꯑꯋꯥꯕ ꯀꯥꯏꯁꯦ꯫ ꯌꯨꯝꯕꯨ ꯍꯦꯛ ꯌꯧꯔꯕ ꯂꯣꯏꯅ ꯐꯕ ꯖꯥꯠꯅꯤ꯫ ꯄꯨꯔꯥ ꯍꯤꯗꯥꯛ ꯃꯈꯜ ꯑꯃꯅꯤꯀꯣ꯫" ꯐꯖꯕꯤ ꯃꯥꯒꯤ ꯁꯛꯇꯝ ꯑꯗꯨ ꯎꯕꯗ ꯅꯨꯡꯁꯥ ꯃꯔꯛꯇ ꯊꯕꯛ ꯁꯨꯔꯨꯕꯒꯤ ꯐꯣꯡ ꯐꯣꯡ ꯁꯥꯔꯕ ꯍꯛꯆꯥꯡ ꯑꯁꯦ ꯈꯪꯏꯪ ꯍꯦꯛ ꯏꯪꯊꯔꯤꯕꯅꯤ꯫ ꯋꯥꯅ ꯍꯜꯂꯛꯄꯁꯤꯗ ꯃꯍꯥꯛꯅꯒ ꯏꯁꯤꯡ ꯈꯨꯖꯥꯏ ꯑꯃꯒ ꯄꯤꯊꯛꯄꯗꯨꯗꯤ ꯀꯩꯗꯕꯨ ꯍꯥꯏꯔꯨꯔꯅꯤ? ꯑꯩꯅ ꯍꯥꯏꯁꯤꯅꯤ, ꯅꯪꯁꯨ ꯅꯨꯄꯤ ꯊꯤꯔꯀꯥꯟꯗ ꯃꯁꯤꯒꯤ ꯏꯍꯨꯜꯁꯦ ꯁꯣꯏꯗꯅ ꯈꯪꯂꯛꯈꯤꯒꯅꯤ꯫ ꯑꯗꯣ ꯇꯥ ꯀꯣꯛꯂꯩꯒꯤꯗꯤ ꯂꯨꯍꯣꯡꯈꯤꯕ ꯆꯍꯤ 2ꯃꯨꯛꯇꯤ ꯁꯨꯔꯝꯂꯅꯤ, ꯑꯗꯨꯕꯨ ꯍꯧꯖꯤꯛ ꯐꯥꯎꯕ ꯅꯧꯔꯤꯀꯥꯟꯒꯤ ꯂꯥꯏꯅꯥꯗꯨꯗꯤ ꯀꯣꯛꯇ꯭ꯔꯤꯅ꯫ ꯀꯃꯥꯏꯅ ꯇꯧꯔꯤꯖꯥꯠꯅꯣ ꯁꯤꯕꯣ? ꯏꯕꯨꯡꯉꯣ, ꯅꯆꯤꯟ ꯊꯤ ꯍꯥꯏꯅꯤ꯫ ꯅꯈꯣꯏ ꯅꯇꯩꯃꯗꯨꯅꯒ ꯃꯁꯛ ꯐꯖꯔꯤꯕ꯫ ꯑꯩꯅ ꯍꯦꯛꯇ ꯄꯪꯊꯥ ꯊꯥꯒꯠꯄꯒꯤ ꯋꯥ ꯅꯠꯇꯦꯀꯣ꯫ ꯃꯥꯒꯤ ꯁꯛꯇꯝꯗꯣ ꯌꯦꯡꯗꯨꯅ ꯑꯁꯨꯝ ꯂꯩꯅꯤꯡꯉꯤ꯫ ꯃꯅꯥꯛꯇꯗ ꯑꯁꯨꯝ ꯂꯩꯅꯤꯡꯉꯤ꯫ ꯑꯩꯅ ꯊꯕꯛ ꯁꯨꯕ ꯆꯠꯂꯤꯕ ꯀꯥꯏꯁꯦ, ꯇꯁꯦꯡꯅ ꯍꯥꯏꯔꯕꯗꯤ ꯆꯠꯅꯤꯡꯕꯖꯥꯠ ꯅꯠꯇꯦꯗ꯫ ꯃꯍꯥꯛꯅ ꯊꯕꯛ ꯁꯨꯗ꯭ꯔꯕꯗꯤ ꯀꯃꯥꯏꯅ ꯍꯤꯡꯗꯣꯏꯅꯣ? ꯑꯗꯨꯅ ꯊꯕꯛ ꯁꯨꯕꯤꯔꯁꯨ ꯍꯥꯏꯅ ꯍꯥꯏꯃꯟꯕꯗꯒꯤ ꯑꯩ ꯊꯕꯛ ꯁꯨꯕ ꯆꯠꯄꯩ ꯋꯥꯅꯤ, ꯅꯠꯇ꯭ꯔꯕꯗꯤ ꯆꯠꯄꯤꯒꯗꯕꯖꯥꯠ ꯅꯠꯇꯦꯗ꯫ ꯍꯥꯏꯁꯤꯅꯗꯤ ꯏꯇꯩꯃꯅ ꯍꯥꯏꯕ ꯌꯥꯝ ꯏꯟꯗꯧꯔꯤꯖꯥꯠꯅꯤꯅꯦ꯫ ꯏꯟ ꯇꯥꯕꯅꯤ ꯀꯩꯅꯣ꯫ ꯃꯍꯥꯛꯅ ꯍꯥꯏꯕ ꯏꯟꯗꯅ ꯑꯩꯕꯨ ꯀꯅꯥꯅ ꯍꯥꯏꯕ ꯏꯟꯗꯧꯔꯤꯕꯅꯣ? ꯁꯣꯏꯔꯣꯏ꯫ ꯑꯃꯗꯣ ꯍꯥꯏꯅꯕ꯫ ꯀꯩꯅꯣ? ꯑꯃꯗꯣ ꯍꯥꯏꯅꯕ ꯍꯥꯏꯗꯤ? ꯑꯣ, ꯃꯣꯔꯥꯗꯣ, ꯃꯣꯔꯥ ꯑꯣꯏꯕ ꯁꯣꯏꯔꯣꯏ ꯍꯥꯏꯕ꯫ ꯃꯣꯔꯥ ꯑꯣꯏꯔ ꯀꯩꯗꯧꯔꯒꯦ? ꯍꯥꯏꯕꯤꯒꯦ꯫ ꯃꯁꯨꯝ ꯂꯥꯟꯒꯤꯅꯤ꯫ ꯑꯁꯤ ꯍꯥꯏꯔꯒ ꯅꯣꯛꯆꯩ ꯆꯥꯎꯅꯨꯅ ꯃꯈꯥ ꯇꯥꯊꯩ꯫ ꯇꯥ ꯀꯣꯛꯂꯩꯅ ꯍꯥꯏꯕ ꯂꯣꯏꯅ ꯆꯨꯝꯃꯤꯗ꯫ ꯑꯗꯣ ꯇꯥ ꯀꯣꯛꯂꯩ, ꯏꯇꯩꯃꯒꯤ ꯃꯈꯨꯠꯇꯣ ꯑꯃꯨꯛꯇꯪꯗꯤ ꯌꯦꯡꯍꯟꯕ ꯌꯥꯕꯅꯤꯀꯣ꯫ ꯍꯣ, ꯉꯥ ꯑꯆꯧꯕ ꯑꯃ ꯄꯨꯗꯨꯅ ꯍꯦꯛ ꯂꯥꯛꯑꯣ, ꯑꯗꯨꯝ ꯌꯦꯡꯍꯜꯂꯒꯦ꯫ ꯑꯦ, ꯉꯥꯒ ꯑꯃꯨꯛ ꯑꯩꯅ ꯄꯨꯗꯨꯅ ꯂꯥꯛꯈꯤꯗꯧꯔꯤꯕꯣ ꯍꯥꯏꯁꯦ? ꯅꯪꯅ ꯄꯨꯔꯛꯇ꯭ꯔꯗꯤ ꯀꯩꯅꯣ? ꯑꯩꯅ ꯅꯪꯉꯣꯟꯗ ꯍꯥꯏꯕꯁꯨ ꯅꯠꯇꯅ, ꯅꯪꯅ ꯍꯥꯏꯔꯕꯅꯤꯅ ꯅꯪꯅ ꯄꯨꯔꯛꯄ ꯇꯥꯕ꯫ ꯉꯝꯖꯔꯣꯏ, ꯉꯝꯖꯔꯣꯏ꯫ ꯏꯇꯩꯃꯒꯤ ꯃꯈꯨꯠꯀ ꯑꯩ ꯌꯦꯡꯖꯔꯔꯣꯏ꯫ ꯐꯥꯒꯤ ꯇꯧꯕꯅꯤꯗ ꯆꯥꯎꯅꯨ ꯏꯕꯨꯡꯉꯣ꯫ ꯍꯟꯗꯛ ꯊꯕꯛ ꯁꯨꯕꯒꯤ ꯁꯦꯜ ꯐꯪꯕ ꯅꯨꯃꯤꯠ ꯑꯗꯨꯗ ꯍꯦꯛꯇ ꯆꯥꯔꯒ ꯂꯣꯏꯔꯦ꯫ ꯑꯩꯅ ꯂꯩꯒꯗꯕ ꯑꯣꯏꯗꯤ ꯑꯩ ꯆꯥꯖꯔꯣꯏꯀꯣ꯫ ꯑꯩꯅ ꯄꯤꯖꯗꯣꯏꯅꯤꯃꯤ ꯅꯪꯕꯣ꯫ ꯑꯁꯦꯡꯕ꯫" ꯃꯈꯣꯏ ꯑꯅꯤꯗꯨ ꯋꯥꯔꯤ ꯁꯥꯗꯨꯅ ꯂꯥꯛꯄꯗꯨꯗ ꯆꯥꯎꯅꯨꯁꯨ ꯃꯌꯨꯝ ꯌꯧꯔꯗꯨꯅ ꯂꯩꯍꯧꯔꯤ꯫ ꯀꯣꯛꯂꯩꯁꯨ ꯃꯈꯥ ꯇꯥꯅ ꯂꯥꯛꯏ꯫ ꯃꯄꯨꯛꯅꯤꯡ ꯑꯗꯨꯅꯗꯤ ꯃꯌꯨꯝꯗ ꯌꯥꯝꯅ ꯊꯨꯅ ꯌꯧꯅꯤꯡꯂꯕꯅꯤ꯫ ꯃꯍꯥꯛ ꯊꯨꯅ ꯆꯠꯂꯤ꯫ ꯃꯥ ꯑꯩ ꯂꯩꯃꯤꯟꯅꯔꯛꯂꯤꯕꯁꯦ ꯆꯍꯤ 1ꯗꯤ ꯍꯦꯜꯂꯤ, 2ꯕꯨ ꯁꯨꯗꯧꯔꯦ꯫ ꯑꯗꯨꯕꯨ ꯃꯍꯥꯛꯀꯤ ꯃꯅꯥꯛꯇ ꯁꯨꯔꯨ ꯁꯨꯔꯨ ꯅꯩꯁꯤꯟꯗꯨꯅ ꯂꯩꯅꯤꯡꯕꯗꯤ ꯍꯧꯖꯤꯛ ꯐꯥꯎꯕ ꯂꯦꯞꯇ꯭ꯔꯤ꯫ ꯃꯥꯒꯤ ꯃꯅꯥꯛꯇ ꯂꯩꯔꯒ ꯑꯩꯒꯤ ꯊꯃꯣꯏꯁꯦ ꯌꯥꯝꯅ ꯅꯨꯡꯉꯥꯏ꯫ ꯈꯪꯗꯦ ꯀꯔꯤꯒꯤꯅꯣ ꯃꯁꯤꯕꯨ, ꯑꯩ ꯍꯥꯏꯐꯝ ꯈꯪꯗꯦ꯫ ꯀꯣꯛꯂꯩ ꯃꯌꯨꯝ ꯌꯧꯔꯦ, ꯗꯥꯔꯤꯗꯨꯗ ꯐꯝꯊꯩ꯫ ꯐꯝꯊꯕꯒ ꯁꯣꯔ ꯑꯁꯥꯡꯕ ꯑꯃ ꯍꯣꯟꯗꯣꯛꯄꯗ ꯃꯉꯥꯏꯔꯦ, ꯃꯥꯒꯤ ꯅꯨꯄꯤ ꯔꯥꯁꯤ ꯇꯣꯝꯕꯤꯅ ꯏꯁꯤꯡ ꯈꯨꯖꯥꯏ ꯑꯃ ꯄꯥꯏꯗꯨꯅ ꯊꯣꯛꯂꯛꯏ꯫ ꯑꯗꯨꯒ ꯃꯄꯨꯔꯣꯏꯕꯕꯨ ꯌꯦꯡꯗꯨꯅ ꯍꯥꯏ, "ꯇꯥꯕꯤꯔꯤꯕꯔꯣ? ꯏꯁꯤꯡ ꯑꯌꯤꯡꯕ ꯁꯤꯗ ꯂꯩꯖꯔꯦ꯫" ꯀꯣꯛꯂꯩ ꯃꯃꯥꯏ ꯑꯗꯨ ꯐꯠ ꯑꯣꯟꯊꯣꯛꯏ꯫ ꯅꯤꯡꯊꯤꯖꯕꯤ ꯃꯍꯥꯛꯀꯤ ꯔꯥꯁꯤ ꯇꯣꯝꯕꯤꯅ ꯂꯦꯞꯂꯒ ꯂꯩꯔꯝꯕꯗꯨ ꯎꯔꯦ꯫ ꯃꯃꯤꯠ ꯑꯗꯨꯅ ꯃꯥꯒꯤ ꯅꯨꯄꯤꯒꯤ ꯃꯥꯏꯊꯣꯡ ꯑꯗꯨꯗ ꯌꯦꯡ, ꯃꯈꯨꯠ ꯑꯗꯨꯅ ꯏꯁꯤꯡ ꯈꯨꯖꯥꯏ ꯑꯗꯨꯕꯨ ꯂꯥꯝꯊꯣꯛꯏ꯫ ꯔꯥꯁꯤ ꯇꯣꯝꯕꯤꯅ ꯃꯃꯤꯠ ꯑꯗꯨꯅ ꯃꯄꯨꯔꯣꯏꯕꯗ ꯌꯦꯡ, ꯏꯁꯤꯡ ꯈꯨꯖꯥꯏ ꯑꯗꯨꯕꯨ ꯄꯤ꯫ ꯃꯤꯠꯀ ꯃꯤꯀꯟ ꯃꯤꯆꯥꯟꯅꯔꯤꯉꯩ ꯑꯗꯨꯗ ꯏꯁꯤꯡ ꯈꯨꯖꯥꯏ ꯑꯗꯨꯗꯤ ꯄꯤꯐꯝ ꯆꯥꯍꯧꯗ꯭ꯔꯗꯨꯅ ꯂꯩꯃꯥꯏꯗ ꯗꯣꯛ ꯇꯥꯈꯤꯔꯝꯃꯤ꯫ ꯖ꯭ꯋꯥꯏ ꯂꯥꯎꯅ ꯏꯁꯤꯡꯗꯨ ꯍꯩꯗꯣꯛꯈꯤꯔꯝꯃꯤ꯫ ꯃꯈꯣꯏ ꯑꯅꯤ ꯈꯪꯄ꯭ꯔꯦꯛ ꯈꯪꯉꯤ꯫ ꯂꯩꯕꯥꯛ ꯃꯈꯥꯗ ꯑꯃꯨꯛ ꯌꯦꯡꯊꯅꯩ, ꯏꯁꯤꯡꯗꯨ ꯄꯨꯝꯆꯣꯠ ꯆꯣꯠꯇꯅ ꯂꯩꯔꯤꯕꯗꯨ ꯎꯔꯦ꯫ ꯃꯃꯥꯏ ꯑꯅꯤꯗꯨ ꯑꯃꯨꯛ ꯅꯣꯡꯈꯠꯂꯛꯏ꯫ ꯃꯤꯠꯀ ꯃꯤꯠꯀ ꯑꯃꯨꯛ ꯌꯦꯡꯅꯩ꯫ ꯃꯤꯠꯀ ꯃꯤꯠꯀ ꯌꯦꯡꯅꯗꯨꯅ ꯃꯈꯣꯏ ꯑꯅꯤ ꯅꯣꯛꯏ꯫ ꯃꯈꯣꯜ ꯊꯣꯛꯅ ꯅꯣꯛꯊꯣꯔꯛꯏ꯫ ꯀꯣꯛꯂꯩ ꯅꯣꯛꯅ ꯅꯣꯛꯅ ꯍꯥꯏꯔꯛꯏ, "ꯀꯔꯤ ꯆꯥꯔꯦ? ꯏꯁꯤꯡꯕꯨ ꯀꯅꯥ ꯁꯨꯃꯥꯏꯅ ꯄꯤꯅꯩ?" ꯔꯥꯁꯤ ꯇꯣꯝꯕꯤꯅ ꯈꯨꯝꯃꯤ, "ꯏꯁꯤꯡ ꯂꯧꯒꯦꯗꯤ ꯍꯥꯏꯗ꯭ꯔꯒ ꯀꯗꯥꯏꯗꯅꯣ ꯅꯈꯨꯠ ꯑꯗꯨꯅ ꯂꯥꯝꯕꯤꯔꯤꯕꯗꯨꯅ?" ꯑꯁꯤ ꯍꯥꯏꯗꯨꯅ ꯃꯈꯣꯏ ꯑꯅꯤꯗꯨ ꯑꯃꯨꯛ ꯅꯣꯛꯏ꯫ ꯉꯥꯏꯍꯥꯛ ꯅꯣꯛꯂꯕ ꯇꯨꯡꯗ ꯀꯣꯛꯂꯩꯅ ꯃꯥꯒꯤ ꯅꯨꯄꯤꯕꯨ ꯌꯦꯡꯗꯨꯅ ꯍꯥꯏꯔꯛꯏ, "ꯔꯥꯁꯤ ꯇꯣꯝꯕꯤ, ꯔꯥꯁꯤꯅ ꯌꯣꯝꯂꯕ ꯑꯩꯒꯤ ꯅꯨꯄꯤ ꯇꯣꯝꯕꯤ, ꯂꯥꯎ, ꯁꯤꯗ ꯐꯝꯊꯔꯣ꯫" ꯔꯥꯁꯤ ꯇꯣꯝꯕꯤꯁꯨ ꯐꯝꯊꯔꯛꯏ꯫ ꯀꯣꯛꯂꯩꯅ, "ꯅꯪꯕꯨ ꯎꯔꯕꯗꯤ ꯌꯥꯔꯦ꯫ ꯅꯪꯒꯤ ꯁꯛꯇꯝꯅ ꯑꯩꯒꯤ ꯏꯃꯥꯡꯗ ꯂꯩꯔꯤꯕ ꯃꯈꯩ ꯑꯩꯒꯤ ꯍꯛꯆꯥꯡ ꯑꯁꯤꯗ ꯑꯔꯥꯝ ꯈꯧꯔꯥꯡꯕ ꯑꯃꯠꯇ ꯄꯣꯛꯇꯦ꯫ ꯅꯪꯕꯨ ꯌꯦꯡꯖꯕꯁꯤꯅ ꯄꯨꯡꯄꯦꯟ ꯍꯦꯛ ꯄꯦꯜꯂꯦ꯫" "ꯆꯠꯂꯣꯗ, ꯃꯗꯨꯕꯨ ꯀꯔꯤ ꯋꯥꯅꯤ ꯍꯥꯏꯕꯒꯦ? ꯅꯨꯡꯁꯤꯕ ꯌꯦꯡꯂꯒ ꯄꯨꯛ ꯊꯜꯂꯦ ꯍꯥꯏꯔꯕꯗꯤ ꯃꯤ ꯃꯌꯥꯝ ꯑꯃꯅ ꯊꯕꯛ ꯁꯨꯗꯨꯅ ꯁꯦꯜ ꯇꯥꯟꯅꯔꯤꯕꯁꯦ ꯀꯔꯤꯒꯤ ꯇꯥꯟꯅꯔꯨꯒꯅꯤ? ꯏꯁꯤꯡ ꯑꯃꯨꯛꯀ ꯀꯜꯂꯧꯔꯥ?" "ꯏꯁꯤꯡꯒ ꯑꯝꯇ ꯊꯛꯅꯤꯡꯗꯦꯗ ꯑꯩ꯫ ꯅꯪꯒꯤ ꯊꯥꯖ ꯃꯥꯜꯂꯕꯤ ꯁꯛꯇꯝ ꯑꯁꯦ ꯏꯃꯤꯠ ꯄꯦꯟꯅ ꯑꯃꯨꯛꯇ ꯌꯦꯡꯈꯤꯒꯦ꯫ ꯅꯨꯃꯤꯠ ꯈꯨꯗꯤꯡ ꯌꯦꯡꯗꯨꯅ ꯂꯩꯔꯕ ꯁꯛꯇꯝ ꯑꯁꯤꯕꯨ ꯀꯔꯤꯗꯕꯨ ꯑꯃꯨꯛ ꯌꯦꯡꯅꯤꯡꯂꯤꯕꯒꯦ? ꯅꯨꯄꯥ, ꯌꯥꯝꯅ ꯄꯛꯁꯤꯜꯂꯛꯇ꯭ꯔꯦꯀꯣ ꯅꯪ꯫ ꯑꯅꯧꯕ ꯑꯅꯧꯕꯤ ꯑꯣꯏꯔꯤꯀꯥꯟꯗꯨꯗꯗꯤ ꯃꯐꯩ꯫ ꯍꯣ, ꯍꯧꯖꯤꯛꯇꯤ ꯅꯆꯥ ꯌꯥꯎꯗꯧꯔꯕꯅꯤ, ꯈꯪꯉꯕꯣ? ꯍꯥ? ꯀꯔꯤ ꯍꯥꯏꯕ? ꯏꯆꯥ ꯌꯥꯎꯗꯧꯔꯦ ꯍꯥꯏꯕ? ꯔꯥꯁꯤꯇꯣꯝꯕꯤ, ꯅꯪꯅ ꯍꯥꯏꯔꯤꯕ ꯋꯥꯁꯤꯕꯨ ꯑꯁꯦꯡꯕꯔꯣ? ꯁꯦ, ꯑꯁꯦꯡꯕꯔꯣ ꯐꯥꯒꯤꯔꯥ? ꯑꯃꯨꯛꯇ ꯍꯥꯏꯌꯣꯕ꯫ ꯍꯣ, ꯑꯁꯦꯡꯕꯅꯦ, ꯑꯁꯦꯡꯕ꯫ ꯁꯤꯗꯒꯤꯗꯤ ꯀꯨꯏꯍꯧꯔꯔꯣꯏꯗ꯫ ꯑꯩꯈꯣꯏ ꯑꯅꯤꯒꯤ ꯏꯆꯥ ꯑꯃ ꯁꯣꯏꯗꯅ ꯌꯥꯎꯔꯗꯕꯅꯦ꯫ ꯋꯥꯐꯝ ꯑꯁꯤꯗ ꯀꯣꯛꯂꯩꯗꯤ ꯌꯥꯝꯅ ꯍꯔꯥꯎꯖꯔꯝꯃꯤ꯫ ꯍꯔꯥꯎꯕꯅ ꯃꯁꯥꯗꯨ ꯀꯔꯤꯅꯣꯃ ꯇꯧꯈ꯭ꯔꯦ꯫ ꯆꯍꯤ 6-7ꯀꯤ ꯃꯇꯨꯡꯗꯅꯤ꯫ ꯃꯇꯝ ꯑꯁꯤꯗ ꯀꯣꯛꯂꯩ ꯃꯥꯒꯤ ꯄꯨꯟꯁꯤꯗ ꯑꯍꯣꯡꯕ ꯀꯌꯥ ꯑꯃ ꯂꯩꯔꯦ꯫ ꯑꯍꯣꯡꯕꯅ ꯃꯥꯒꯤ ꯄꯨꯟꯁꯤꯗꯨꯕꯨ ꯄꯨꯡꯍꯣꯡ ꯍꯣꯡꯗꯣꯛꯄꯤꯔꯔꯦ꯫ ꯑꯍꯣꯡꯕꯁꯤꯡꯒꯤ ꯃꯅꯨꯡꯗ ꯃꯍꯥꯛꯀꯤ ꯃꯆꯥ ꯑꯍꯨꯝ ꯑꯃꯁꯨ ꯂꯩꯔꯦ, ꯑꯃꯗꯤ ꯃꯍꯥꯛꯀꯤ ꯅꯨꯄꯤ ꯔꯥꯁꯤꯇꯣꯝꯕꯤꯒꯤ ꯐꯖꯕ ꯁꯛꯇꯝ ꯑꯗꯨꯁꯨ ꯃꯔꯨ ꯀꯣꯛꯊꯣꯛꯈ꯭ꯔꯕ ꯊꯝꯆꯦꯠ ꯑꯈꯨꯏꯕ ꯃꯥꯜꯂꯔꯦ꯫ ꯃꯥꯒꯤ ꯅꯨꯄꯤꯒꯤ ꯁꯛꯇꯝꯕꯨ ꯎꯖꯔꯒ ꯃꯊꯃꯣꯏ ꯏꯪꯂꯝꯕ ꯀꯣꯛꯂꯩꯗꯨ ꯍꯦꯟꯅ ꯍꯦꯟꯅ ꯑꯁꯥꯎꯕ ꯍꯥꯏꯕꯗꯨ ꯑꯣꯏꯔꯛꯂꯦ꯫ ꯃꯍꯥꯛꯅ ꯃꯥꯒꯤ ꯅꯨꯄꯤꯒ ꯎꯅꯕ ꯁꯨꯡꯌꯥ ꯌꯥꯔꯛꯇ꯭ꯔꯦ꯫ ꯃꯁꯤꯒꯤ ꯍꯥꯛꯇꯛꯇ ꯃꯈꯣꯏ ꯑꯅꯤ ꯃꯁꯤꯡ ꯊꯤꯕ ꯉꯝꯗꯅ ꯈꯠꯅꯈ꯭ꯔꯦ꯫ ꯀꯣꯛꯂꯩꯅ ꯃꯥꯒꯤ ꯅꯨꯄꯤ ꯔꯥꯁꯤꯇꯣꯝꯕꯤꯗ ꯆꯩꯅ ꯃꯁꯤꯡ ꯈꯪꯗꯅ ꯀꯟꯈ꯭ꯔꯦ꯫ ꯑꯗꯨꯕꯨ ꯔꯥꯁꯤꯇꯣꯝꯕꯤ ꯃꯍꯥꯛ ꯑꯋꯥꯕ ꯑꯃꯗꯤ ꯃꯤꯆꯩ ꯀꯌꯥꯕꯨ ꯈꯥꯡꯗꯨꯅ ꯌꯨꯝ ꯑꯗꯨꯗ ꯂꯩꯔꯤ꯫ ꯈꯥꯡꯕ ꯉꯝꯂꯛꯇꯕ ꯃꯤꯀꯨꯞ ꯑꯗꯨꯗ ꯁꯣꯏꯗꯅ ꯃꯍꯥꯛ ꯃꯄꯥꯝꯗ ꯍꯟꯈꯤꯕ ꯁꯣꯏꯔꯣꯏ꯫ ꯀꯣꯛꯂꯩꯗꯨ ꯍꯤꯗꯥꯛ ꯈꯔ ꯊꯛꯆꯤꯜꯂꯝꯃꯤ꯫ ꯃꯄꯨꯟꯁꯤꯗ ꯑꯁꯨꯝꯅꯈꯛ ꯇꯧꯔꯛꯇ꯭ꯔꯤꯕ ꯅꯨꯄꯥꯅꯤ꯫ ꯑꯗꯨꯕꯨ ꯆꯍꯤ ꯈꯔ ꯑꯁꯤꯗ ꯑꯣꯏꯔꯛꯂꯤꯕ ꯏꯃꯨꯡ ꯃꯅꯨꯡ ꯑꯃꯗꯤ ꯁꯦꯜ ꯊꯨꯝꯒꯤ ꯋꯥꯁꯤꯜꯂꯛꯄꯁꯤꯅ ꯃꯔꯝ ꯑꯣꯏꯗꯨꯅ ꯃꯍꯥꯛ ꯍꯤꯗꯥꯛ ꯊꯛꯂꯤ꯫ ꯅꯨꯃꯤꯠ ꯈꯨꯗꯤꯡ ꯍꯤꯗꯥꯛ ꯊꯛꯂꯤ꯫ ꯍꯤꯗꯥꯛ ꯑꯗꯨ ꯊꯛꯇꯨꯅ ꯂꯝꯕꯤꯗꯨꯗ ꯍꯥꯏꯔꯪ ꯇꯨꯔꯪ ꯂꯥꯛꯂꯤ꯫ ꯆꯥꯎꯅꯨꯅ ꯃꯍꯥꯛꯄꯨ ꯁꯦꯟꯅꯔꯤ꯫ ꯆꯥꯎꯅꯨꯅ ꯍꯥꯏ, "ꯇꯥ ꯀꯣꯛꯂꯩ, ꯅꯪꯅ ꯇꯧꯔꯤꯕꯁꯤꯕꯨ ꯀꯔꯤꯅꯣ? ꯅꯪꯅ ꯁꯨꯃꯥꯏꯅ ꯁꯨꯝ ꯇꯧꯗꯨꯅ ꯂꯩꯔꯒ ꯌꯨꯝꯗ ꯂꯩꯍꯧꯕ ꯏꯇꯩꯃꯗꯨꯅ ꯀꯔꯝꯅ ꯂꯩꯒꯅꯤ? ꯅꯪꯕꯨ ꯃꯁꯤ ꯀꯩꯁꯨ ꯈꯟꯗꯕ꯭ꯔꯣ? ꯊꯕꯛ ꯁꯨꯕꯒꯤ ꯈꯔ ꯈꯔ ꯐꯪꯂꯛꯄ ꯁꯦꯜꯁꯤꯡ ꯑꯗꯨꯅ ꯅꯨꯃꯤꯠ ꯈꯨꯗꯤꯡꯒꯤ ꯍꯤꯗꯥꯛ ꯊꯛꯇꯣꯛꯇꯨꯅ ꯂꯩꯔꯦ꯫ ꯌꯨꯝꯗꯗꯤ ꯅꯆꯥꯁꯤꯡ ꯑꯗꯨꯅ ꯆꯔꯥ ꯍꯦꯜꯂꯦ꯫ ꯃꯁꯤꯕꯨ ꯍꯧꯅꯔꯤꯕ꯭ꯔꯣ?" ꯀꯣꯛꯂꯩꯅ ꯈꯨꯝꯂꯛꯏ, "ꯅꯪꯅ ꯈꯪꯄꯣꯟꯇꯦ ꯆꯥꯎꯅꯨ꯫ ꯌꯨꯝꯒꯤ ꯃꯀꯨꯞ ꯃꯇꯥ ꯄꯨꯝꯅꯃꯛ ꯑꯩꯅ ꯄꯨꯗꯨꯅ ꯂꯥꯛꯈꯤꯕꯅꯤ꯫ ꯉꯁꯤꯗꯤ ꯑꯩꯁꯨ ꯉꯝꯁꯤꯜꯂꯛꯇ꯭ꯔꯦ꯫ ꯏꯈꯨꯠꯁꯤꯗ ꯁꯦꯜꯁꯨ ꯃꯅꯥ ꯑꯝꯇ ꯊꯣꯛꯇ꯭ꯔꯦ꯫ ꯅꯨꯄꯤꯅꯦꯅ ꯇꯧꯔꯤꯕꯗꯨꯅ ꯃꯆꯥꯕꯨ ꯃꯊꯪ ꯃꯊꯪ ꯄꯣꯛꯁꯤ ꯂꯩꯅꯦ꯫ ꯏꯆꯥ ꯃꯌꯥꯝ ꯑꯗꯨꯕꯨ ꯑꯩꯅ ꯊꯥꯛꯄ ꯉꯝꯂꯛꯇ꯭ꯔꯦ꯫ ꯃꯁꯤꯗ ꯀꯔꯤꯅꯣ ꯑꯩꯅ ꯇꯧꯒꯗꯕꯁꯤꯕꯨ? ꯑꯩ ꯌꯥꯝ ꯋꯥꯏ꯫ ꯑꯩ ꯌꯥꯝꯅ ꯋꯥꯔꯕꯖꯥꯠꯅꯤꯀꯣ꯫ ꯑꯋꯥꯕ ꯄꯨꯝꯕ ꯀꯣꯛꯅꯕ ꯍꯥꯏꯗꯨꯅꯅꯤ ꯑꯩꯅ ꯍꯤꯗꯥꯛ ꯊꯛꯂꯤꯕꯁꯦ꯫ ꯃꯁꯤ ꯅꯠꯇ꯭ꯔꯕꯗꯤ ꯑꯩ ꯀꯃꯥꯏꯅ ꯄꯣꯊꯥꯕ ꯌꯥꯒꯅꯤ? ꯅꯠꯇꯦ, ꯑꯩꯕꯨ ꯍꯥꯟꯅ ꯑꯁꯨꯝꯅ ꯇꯧꯔꯝꯕ꯭ꯔꯥ ꯍꯥꯏꯕꯅꯤꯗ꯫ ꯍꯣꯏꯕ, ꯂꯣꯏꯅ ꯆꯨꯝꯃꯦꯕ꯫ ꯑꯗꯣ ꯏꯇꯩꯃꯒ ꯌꯨꯝꯗ ꯐꯖꯅ ꯐꯝꯃꯤꯟꯅꯗꯨꯅ ꯀꯔꯤ ꯇꯧꯕ ꯌꯥꯕꯒꯦ ꯍꯥꯏꯕꯗꯣ ꯀꯨꯞꯅ ꯇꯥꯟꯅꯕ ꯌꯥꯗꯕ꯭ꯔꯥ ꯍꯥꯏ ꯋꯥꯅꯤ꯫ ꯅꯍꯥꯟꯁꯨ ꯅꯪꯅ ꯏꯇꯩꯃ ꯔꯥꯁꯤꯇꯣꯝꯕꯤꯗ ꯐꯨꯏ ꯍꯥꯏꯗꯨꯅ ꯂꯩꯀꯥꯏ ꯃꯤꯌꯥꯝ ꯆꯪꯗꯨꯅ ꯈꯥꯝꯗꯣꯛꯈꯤꯕꯗꯣ ꯅꯠꯇꯦ ꯇꯥ ꯀꯣꯛꯂꯩ꯫ ꯂꯩꯀꯥꯏ ꯃꯤꯌꯥꯝ ꯃꯃꯥꯡꯁꯤꯗ ꯅꯪꯕꯨ ꯀꯔꯤꯃꯇ ꯏꯀꯥꯏꯕ ꯈꯪꯗ꯭ꯔꯕ꯭ꯔꯥ ꯍꯥꯏ ꯋꯥꯅꯤ꯫ ꯃꯍꯥꯛꯅ ꯍꯦꯛ ꯌꯨꯝ ꯑꯁꯤꯗ ꯂꯩꯔꯤꯕ ꯃꯈꯩ ꯑꯩ ꯍꯤꯗꯥꯛ ꯊꯛꯈꯤꯒꯅꯤ꯫ ꯃꯁꯤꯒꯤ ꯅꯨꯄꯤꯁꯦ ꯌꯥꯝ ꯐꯠꯇꯕ ꯅꯨꯄꯤꯅꯤ꯫ ꯊꯕꯛ ꯃꯅꯥ ꯑꯝꯇ ꯁꯨꯅꯤꯡꯗꯦꯅꯦ꯫ ꯑꯩꯇꯅ ꯄꯨꯁꯤꯜꯂꯛꯂꯒ ꯆꯥꯒꯅꯤ ꯍꯥꯏꯗꯨꯅ ꯉꯥꯏꯔꯒ ꯂꯩ꯫ ꯃꯁꯤꯕꯨ ꯀꯔꯤꯅꯣ ꯍꯥꯏꯕꯅꯤꯗ꯫ ꯑꯩꯁꯨ ꯉꯝꯂꯤꯕ ꯃꯈꯩꯗꯤ ꯍꯣꯠꯅꯔꯝꯃꯤꯗꯅ꯫ ꯍꯧꯖꯤꯛꯇꯤ ꯉꯝꯗ꯭ꯔꯦ꯫ ꯁꯨꯕ ꯅꯣꯝꯕꯁꯨ ꯑꯃꯠꯇ ꯉꯝꯗ꯭ꯔꯦ꯫ ꯀꯔꯤ ꯇꯧꯅꯤ? ꯅꯨꯡꯉꯥꯏꯅ ꯂꯩꯕ ꯄꯥꯝꯕ ꯃꯍꯥꯛꯀ ꯈꯥꯏꯅꯕ ꯇꯥꯕꯅꯤ꯫ ꯑꯗꯨꯝꯅ ꯇꯧꯔꯕꯗꯤ ꯁꯣꯏꯔꯦ, ꯁꯣꯏꯔꯦ꯫ ꯇꯥ ꯀꯣꯛꯂꯩ, ꯋꯥꯈꯜꯗꯣ ꯑꯃꯨꯛꯇ ꯃꯨꯟꯅ ꯈꯟꯊꯕꯤꯈꯣꯀꯣ꯫ ꯑꯉꯥꯡ ꯃꯆꯥꯗꯧꯅ ꯍꯧꯖꯤꯛꯄꯨ ꯈꯥꯏꯅꯕ ꯀꯥꯏꯅ ꯇꯧꯍꯩꯕ ꯊꯕꯛ ꯅꯠꯇꯦ꯫ ꯏꯇꯩꯃꯗꯨꯅ ꯏꯅꯥꯛ ꯀꯩꯔꯥꯛ ꯈꯨꯟꯕ ꯃꯈꯣꯏꯒꯤ ꯃꯄꯥꯝ ꯑꯗꯨꯗ ꯀꯦꯅ ꯃꯧꯅ ꯂꯩꯔꯛꯈꯤꯕꯗꯨꯗ ꯊꯕꯛ ꯁꯨꯕ ꯍꯩꯇꯕ ꯑꯣꯏꯔꯝꯒꯅꯤ꯫ ꯑꯗꯨꯕꯨ ꯇꯥ ꯀꯣꯛꯂꯩꯅ ꯃꯉꯣꯟꯗ ꯐꯖꯅ ꯍꯥꯏꯔꯒ ꯂꯣꯏꯔꯦ꯫ ꯃꯁꯤꯗꯩꯁꯤꯗ ꯍꯤꯗꯥꯛ ꯉꯥꯎꯁꯤꯜꯂꯒ ꯅꯨꯄꯤ ꯑꯉꯥꯡꯗ ꯐꯨꯕꯤꯔꯤꯕ꯫ ꯇꯥ ꯀꯣꯛꯂꯩ, ꯅꯪ ꯃꯗꯨꯃꯗꯤ ꯇꯁꯦꯡꯅ ꯂꯥꯜꯂꯤꯀꯣ꯫ ꯅꯨꯄꯥꯅꯤ ꯉꯝꯃꯤ ꯍꯥꯏꯗꯨꯅ ꯑꯁꯨꯝꯅ ꯅꯨꯄꯤ ꯑꯉꯥꯡꯗ ꯐꯨꯕ ꯆꯩꯕ ꯇꯧꯕꯁꯦ ꯅꯨꯄꯥ ꯑꯃ ꯑꯣꯏꯖꯔꯕꯁꯨ ꯑꯩ ꯇꯁꯦꯡꯅ ꯌꯥꯖꯅꯤꯡꯗꯦ꯫ ꯍꯩ, ꯅꯪꯅ ꯈꯪꯗ ꯋꯥ ꯃꯌꯥꯝ ꯑꯃ ꯂꯩꯔꯤ꯫ ꯅꯪ ꯇꯨꯃꯤꯟ ꯂꯩꯌꯨ꯫ ꯑꯩꯅ ꯇꯨꯃꯤꯟꯅ ꯂꯩꯌꯨ ꯍꯥꯏꯔꯤꯕꯁꯤꯅꯤ꯫ ꯆꯥꯎꯅꯨꯅ ꯀꯣꯛꯂꯩꯕꯨ ꯊꯣꯡꯒꯥꯜ ꯃꯄꯥꯗꯨ ꯐꯥꯎꯕ ꯊꯤꯜꯂꯤ꯫ ꯀꯣꯛꯂꯩꯁꯨ ꯃꯁꯥꯗꯨ ꯍꯥꯏ ꯍꯥꯏꯗꯨꯅ ꯃꯌꯨꯝ ꯇꯝꯅ ꯆꯪꯈ꯭ꯔꯦ꯫ ꯆꯥꯎꯅꯨꯅ ꯀꯣꯛꯂꯩꯕꯨ ꯌꯦꯡꯗꯨꯅ ꯃꯕꯨꯛꯅꯤꯡꯗ ꯈꯜꯍꯧꯏ꯫ ꯆꯍꯤ ꯈꯔꯁꯤꯗ ꯇꯥ ꯀꯣꯛꯂꯩꯒꯤ ꯄꯨꯟꯁꯤꯁꯦ ꯀꯌꯥꯗ ꯍꯣꯡꯂꯕꯅꯣ ꯌꯦꯡꯉꯨꯅꯦ꯫ ꯍꯤꯗꯥꯛꯇ ꯂꯥꯏꯆꯨꯔꯕ ꯃꯤꯁꯛ ꯑꯃ ꯍꯥꯏꯕꯗꯣ ꯍꯧꯖꯤꯛꯇꯤ ꯑꯣꯏꯔꯦ꯫ ꯄꯥꯛ ꯊꯥꯗꯣꯛꯄ ꯉꯝꯒꯅꯤ ꯍꯥꯏꯕ ꯊꯥꯖꯗ꯭ꯔꯦ꯫ ꯊꯥꯏꯅ ꯑꯅꯧꯕ ꯑꯅꯧꯕꯤ ꯑꯣꯏꯔꯤꯉꯩ ꯃꯇꯝ ꯑꯗꯨꯗꯗꯤ ꯏꯇꯩꯃ ꯔꯥꯁꯤꯇꯣꯝꯕꯤꯒꯤ ꯋꯥꯔꯤꯇꯅꯤ ꯑꯩꯉꯣꯟꯗ ꯁꯥꯔꯤꯕ꯫ ꯑꯗꯨꯕꯨ ꯍꯧꯖꯤꯛꯇꯤ ꯏꯇꯩꯃ ꯍꯥꯏꯕ ꯋꯥꯍꯩꯁꯤ ꯐꯥꯎꯕ ꯄꯟꯕ ꯌꯥꯗ꯭ꯔꯦ꯫ ꯃꯍꯥꯛꯀꯤ ꯑꯁꯥꯎꯕ ꯑꯣꯏꯈ꯭ꯔꯦ꯫ ꯇꯥ ꯀꯣꯛꯂꯩꯁꯦ ꯁꯨꯕ ꯅꯣꯝꯕ ꯀꯟꯕ ꯅꯨꯄꯥꯅꯤ꯫ ꯑꯗꯨꯕꯨ ꯃꯔꯥꯏꯕꯛꯁꯤꯅ ꯐꯠꯇ꯭ꯔꯗꯨꯅ ꯑꯔꯦꯡ ꯑꯔꯦꯡ ꯄꯨꯊꯕ ꯍꯥꯏꯕꯗꯨ ꯑꯣꯏꯔꯦ꯫ ꯃꯇꯝ ꯈꯔꯒꯤ ꯃꯃꯥꯡꯗ ꯃꯍꯥꯛꯅ ꯌꯥꯝꯅ ꯀꯟꯅ ꯅꯥꯗꯨꯅ ꯂꯩꯈꯤꯕ ꯃꯇꯝ ꯑꯗꯨꯗꯒꯤꯅꯤ ꯃꯁꯦ꯫ ꯈꯪꯗ꯭ꯔꯦ, ꯃꯤꯑꯣꯏꯕꯒꯤ ꯂꯥꯏꯕꯛꯁꯤ ꯀꯔꯤꯅꯣ ꯍꯥꯏꯕ ꯈꯪꯗ꯭ꯔꯦ꯫ ꯃꯆꯥꯁꯤꯡ ꯑꯁꯤꯒ ꯃꯀꯣꯛꯁꯨ ꯉꯥꯎꯔꯝꯂꯅꯤ꯫ ꯃꯤ ꯌꯥꯝꯂꯒ ꯀꯩꯅꯣ ꯌꯥꯝꯃꯤ, ꯀꯩꯅꯣ ꯌꯥꯝꯂꯒ ꯍꯨꯏ ꯃꯀꯣꯛ ꯉꯥꯎꯏꯗꯨꯅꯤ꯫ ꯍꯧꯈ꯭ꯔꯕ ꯆꯍꯤ ꯈꯔ ꯑꯗꯨꯒ ꯍꯧꯖꯤꯛ ꯍꯧꯖꯤꯛ ꯑꯣꯏꯔꯤꯕ ꯁꯛꯇꯝꯁꯤꯡ ꯑꯗꯨꯒꯤ ꯈꯦꯟꯅꯕ ꯀꯌꯥ ꯑꯗꯨꯕꯨ ꯅꯩꯅꯗꯨꯅ ꯃꯍꯥꯛꯁꯨ ꯃꯐꯝꯗꯨꯗꯒꯤ ꯊꯣꯔꯛꯂꯤ꯫ ꯃꯤꯑꯣꯏꯕꯒꯤ ꯄꯨꯟꯁꯤ ꯑꯁꯤ ꯊꯕꯛꯅꯤ ꯍꯥꯏꯅꯩ꯫ ꯅꯣꯡꯉꯥꯟꯕꯗꯒꯤ ꯅꯨꯃꯤꯠ ꯇꯥꯕ ꯐꯥꯎꯕ ꯃꯈꯨꯠꯇ ꯌꯣꯝꯄꯥꯛ, ꯁꯤꯡꯖꯪ ꯄꯥꯏꯗꯨꯅ ꯊꯕꯛ ꯁꯨꯔꯤꯕ ꯃꯍꯥꯛꯀꯤ ꯄꯨꯟꯁꯤ ꯑꯗꯨꯕꯨ ꯄꯨꯟꯁꯤ ꯀꯧꯕ ꯌꯥꯒꯗ꯭ꯔꯥ? ꯊꯕꯛ ꯐꯅ ꯁꯨꯔꯕꯗꯤ ꯃꯍꯥꯛꯀꯤ ꯄꯨꯟꯁꯤꯗꯨ ꯅꯨꯡꯉꯥꯏ ꯌꯥꯏꯐꯕ ꯑꯃ ꯑꯣꯏꯔꯛꯀꯅꯤ ꯍꯥꯏꯕ ꯇꯝꯕ ꯉꯝꯕ꯭ꯔꯥ? ꯃꯤꯑꯣꯏꯕꯒꯤ ꯃꯄꯣꯛꯇꯤ ꯀꯅꯥ ꯀꯅꯥꯅꯁꯨ ꯇꯝꯕ ꯉꯝꯕ ꯅꯠꯇꯦ꯫ ꯁꯅꯥ ꯂꯨꯄꯥ ꯈꯧꯖꯥꯎꯗ ꯈꯨꯗꯤ ꯊꯤꯕ ꯃꯤꯁꯨ ꯂꯩ, ꯑꯗꯨꯒ ꯂꯦꯡꯂꯨ ꯂꯦꯡꯂꯨ ꯈꯨꯗꯤꯡꯗ ꯄꯨꯊꯕ ꯃꯤꯁꯨ ꯂꯩꯔꯤꯕꯅꯤ꯫ ꯃꯁꯤꯃꯛ ꯀꯣꯛꯂꯩꯒꯤ ꯃꯄꯨꯟꯁꯤ ꯑꯗꯨꯗ ꯊꯣꯛꯂꯔꯦ꯫ ꯃꯍꯥꯛꯀꯤ ꯄꯨꯟꯁꯤꯗꯨ ꯑꯋꯥꯕꯒꯤ ꯄꯥꯟꯗꯣꯝ ꯂꯣꯝꯂꯦ꯫ ꯃꯁꯥꯗꯨ ꯍꯥꯏꯔꯤ ꯍꯥꯏꯔꯤ ꯗꯥꯔꯤꯗꯨꯗ ꯐꯝꯊꯩ, ꯑꯗꯨꯒ ꯃꯈꯣꯜ ꯊꯣꯛꯅ ꯂꯥꯎꯏ, "ꯍꯩ, ꯅꯪ ꯍꯧꯖꯤꯛ ꯐꯥꯎꯕ ꯌꯨꯝꯁꯤꯗ ꯂꯩꯔꯤꯕ꯭ꯔꯥ? ꯑꯩꯅ ꯅꯪꯗ ꯆꯠꯈ꯭ꯔꯣ ꯍꯥꯏꯅ ꯍꯥꯏꯕꯁꯤ ꯅꯪꯅ ꯁꯨꯛꯌꯥ ꯌꯥꯗ꯭ꯔꯤꯕꯁꯤ ꯀꯔꯤꯒꯤꯅꯣ? ꯅꯈꯣꯏ ꯊꯥꯛꯄꯗ ꯑꯩ ꯌꯥꯝꯅ ꯋꯥꯔꯦ꯫ ꯇꯨ, ꯎꯔꯕ꯭ꯔꯥ? ꯑꯩꯒꯤ ꯍꯧꯖꯤꯛ ꯑꯣꯏꯔꯤꯕ ꯐꯤꯕꯝꯁꯦ, ꯃꯁꯤ ꯄꯨꯝꯅꯃꯛ ꯅꯪꯅꯅꯤ, ꯅꯨꯄꯤ ꯅꯪꯅꯅꯤ꯫" ꯏꯃꯨꯡꯗꯒꯤ ꯔꯥꯁꯤ ꯇꯣꯝꯕꯤꯗꯨ ꯃꯃꯥꯏ ꯃꯃꯤꯠ ꯏꯃꯛ ꯃꯛꯁꯤꯟꯗꯨꯅ ꯊꯣꯛꯂꯛꯏ꯫ ꯐꯝꯂꯤꯕ ꯃꯄꯨꯔꯣꯏꯕꯕꯨ ꯌꯦꯡꯗꯨꯅ ꯍꯥꯏ, "ꯍꯤꯗꯥꯛ ꯉꯥꯎꯔꯒ ꯌꯨꯝ ꯑꯁꯤꯗ ꯅꯨꯃꯤꯠ ꯈꯨꯗꯤꯡꯒꯤ ꯍꯟꯖꯤꯟꯕꯤꯔꯛꯄ, ꯑꯗꯨꯒ ꯑꯩꯉꯣꯟꯗ ꯇꯥꯕ ꯉꯝꯗꯕ ꯋꯥꯍꯩ ꯍꯥꯏꯗꯨꯅ ꯉꯥꯡꯕꯤ ꯆꯩꯕꯤꯔꯤꯕꯁꯤꯕꯨ ꯀꯔꯤꯒꯤꯅꯣ? ꯑꯩ ꯑꯁꯤꯕꯨ ꯅꯪꯒꯤ ꯅꯨꯄꯤ ꯅꯠꯇꯕ꯭ꯔꯣ?" "ꯅꯠꯇꯦ, ꯑꯩꯒꯤ ꯅꯨꯄꯤ ꯑꯃꯠꯇ ꯂꯩꯇꯦ꯫ ꯌꯨꯝꯁꯤꯗ ꯏꯅꯤꯡꯇꯝꯅ ꯑꯩ ꯏꯊꯟꯇ ꯍꯥꯏꯅ ꯍꯨꯝꯅ ꯂꯩꯖꯍꯧꯒꯦ꯫ ꯆꯠꯄꯤꯈ꯭ꯔꯣ ꯂꯣꯏꯅ, ꯌꯨꯝꯁꯤꯗ ꯑꯃꯠꯇ ꯂꯩꯕꯤꯔꯅꯨ꯫" "ꯃꯈꯣꯏ ꯃꯄꯥ, ꯑꯃꯨꯛꯇ ꯇꯞꯊꯕꯤꯈꯣ, ꯀꯩꯗꯧꯕꯒꯦ? ꯐꯔꯁꯨ ꯐꯠꯇ꯭ꯔꯕꯁꯨ ꯏꯆꯥ ꯑꯍꯨꯝꯅꯤ ꯂꯩꯔꯤꯕꯁꯦ꯫ ꯑꯉꯥꯡꯁꯤꯡ ꯑꯁꯤꯒꯤ ꯑꯃꯠꯇ ꯈꯟꯕꯤꯗ꯭ꯔꯕ ꯀꯩꯅꯣ?" "ꯀꯅꯥꯒꯤ ꯑꯉꯥꯡ? ꯍꯩ, ꯅꯪ ꯂꯧꯔꯨꯕꯗꯒꯤ ꯑꯩꯒꯤ ꯄꯨꯟꯁꯤꯁꯦ ꯂꯩꯈꯥ ꯇꯥꯔꯕꯅꯤ ꯇꯥꯔꯕ꯫ ꯀꯌꯥꯝ ꯀꯨꯏꯅ ꯑꯁꯨꯝꯅ ꯑꯉꯥꯎꯕ ꯑꯃ ꯑꯣꯏꯍꯟꯈꯤꯒꯦ ꯍꯥꯏꯔꯤꯕꯅꯣ? ꯑꯩꯅ ꯐꯖꯅ ꯍꯥꯏꯔꯤꯉꯩꯁꯤꯗ ꯅꯄꯥꯝꯅ ꯊꯨꯅ ꯆꯠꯍꯧ꯫" ꯔꯥꯁꯤ ꯇꯣꯝꯕꯤ ꯃꯄꯨꯔꯣꯏꯕꯒꯤ ꯃꯤꯑꯣꯠ ꯃꯤꯅꯩ ꯀꯌꯥꯗꯨꯕꯨ ꯈꯥꯡꯗꯨꯅ ꯂꯥꯛꯂꯤꯕ ꯅꯨꯄꯤ ꯑꯃꯅꯤ꯫ ꯑꯗꯨꯕꯨ ꯃꯍꯥꯛ ꯈꯥꯡꯕ ꯉꯝꯂꯛꯇ꯭ꯔꯦ꯫ ꯑꯁꯨꯝꯅ ꯍꯥꯏꯔꯛꯏ, "ꯅꯨꯄꯥ ꯅꯈꯣꯏꯅ ꯅꯨꯄꯤ ꯑꯩꯈꯣꯏꯁꯤꯕꯨ ꯀꯔꯤ ꯑꯣꯏꯅ ꯎꯕꯤꯕꯒꯦ? ꯅꯈꯣꯏ ꯑꯩꯈꯣꯏꯒꯤ ꯑꯁꯥꯕ ꯄꯨꯝꯕꯒꯤ ꯍꯩꯊꯐꯝ ꯑꯁꯤꯕꯨ ꯅꯨꯄꯤ ꯑꯩꯈꯣꯏꯔꯣ? ꯑꯩꯅ ꯀꯔꯤ ꯂꯥꯟꯈꯤꯕꯒꯤꯅꯣ? ꯅꯪꯅ ꯋꯥꯍꯩ ꯈꯨꯗꯤꯡꯒꯤ ꯅꯄꯥꯝꯗ ꯆꯠꯈ꯭ꯔꯣ, ꯅꯄꯥꯝꯗ ꯆꯠꯈ꯭ꯔꯣ ꯍꯥꯏꯗꯨꯅ ꯇꯠꯇꯅ ꯑꯗꯨꯝ ꯍꯥꯏꯔꯤꯕꯁꯤꯕꯣ? ꯐꯔꯦ, ꯅꯪꯒꯤ ꯄꯨꯟꯁꯤꯅ ꯅꯨꯡꯉꯥꯏꯅ ꯂꯩꯍꯧꯒꯅꯤ ꯍꯥꯏꯔꯕꯗꯤ ꯏꯆꯥꯁꯤꯡ ꯑꯁꯤꯕꯨ ꯄꯨꯗꯨꯅ ꯑꯩ ꯆꯠꯈꯤꯒꯦ꯫ ꯅꯪꯒꯤ ꯅꯅꯥꯛ ꯑꯁꯤꯗ ꯏꯆꯥꯁꯤꯡ ꯑꯁꯤꯕꯨ ꯊꯝꯂꯒ ꯆꯔꯥ ꯍꯦꯜꯂꯒ ꯁꯤꯅꯕꯅꯤ꯫ ꯑꯩꯁꯨ ꯃꯃꯥ ꯑꯃꯅꯤ꯫ ꯏꯆꯥ ꯐꯥꯎꯕꯗꯤ ꯃꯕꯨꯛ ꯊꯟꯅ ꯄꯤꯖꯕ ꯉꯝꯒꯅꯤ꯫ ꯉꯁꯤ ꯍꯥꯏꯔꯤꯕ ꯅꯨꯃꯤꯠ ꯑꯁꯤꯗꯒꯤ ꯅꯪ ꯑꯩ ꯂꯣꯏꯅꯔꯕꯅꯤ꯫ ꯆꯠꯈꯤꯅꯤ, ꯆꯠꯈꯤꯅꯤ ꯍꯥꯏꯔꯤꯕꯁꯤꯅꯤ ꯑꯩꯅ꯫ ꯅꯪꯒꯤ ꯅꯌꯨꯝ ꯑꯃꯟꯕ ꯁꯦꯒꯥꯏꯕꯁꯤꯗ ꯑꯩꯅ ꯌꯥꯝꯅ ꯂꯩꯅꯤꯡꯕ ꯃꯥꯜꯂꯨꯔꯕ꯭ꯔꯣ? ꯔꯥꯁꯤꯇꯣꯝꯕꯤ ꯏꯃꯨꯡꯗ ꯐꯠ ꯆꯪꯈꯤ꯫ ꯃꯆꯥ ꯑꯄꯤꯛꯄꯗꯨꯅ ꯃꯅꯪꯒꯟꯗ ꯄꯣꯛꯈꯠꯂꯦ, ꯑꯃꯅ ꯄꯝꯂꯦ, ꯑꯗꯨꯒ ꯑꯃꯅ ꯃꯈꯨꯠ ꯁꯝꯗꯨꯅ ꯊꯣꯛꯂꯛꯏ꯫ ꯃꯥꯡꯒꯣꯜꯗꯒꯤ ꯁꯨꯃꯥꯡꯗ ꯀꯨꯝꯊꯩ꯫ ꯃꯆꯥꯁꯤꯡ ꯑꯗꯨ ꯄꯨꯗꯨꯅ ꯆꯠꯄ ꯍꯧꯏ꯫ ꯃꯁꯤꯗ ꯀꯣꯛꯂꯩꯅ ꯃꯈꯣꯏꯕꯨ ꯌꯦꯡꯗꯨꯅ ꯍꯥꯏ, "ꯅꯨꯡꯉꯥꯏꯔꯦ, ꯅꯨꯡꯉꯥꯏꯔꯦꯗ꯫ ꯏꯆꯤꯛ ꯍꯦꯛ ꯆꯤꯛꯍꯧꯔꯅꯤ꯫ ꯆꯠꯈ꯭ꯔꯣ, ꯆꯠꯄꯤꯈ꯭ꯔꯣ꯫ ꯀꯩꯗꯧꯖꯔꯨꯅꯤ? ꯏꯊꯟꯇ ꯂꯩꯕ ꯍꯥꯏꯗꯨꯅꯤ꯫ ꯄꯨꯟꯁꯤ ꯑꯁꯦ ꯅꯥꯏꯇꯣꯝ ꯏꯊꯟꯇ ꯂꯩꯔꯛꯈꯤꯕꯅꯤ꯫ ꯀꯥꯟꯅꯗꯦ꯫ ꯏꯅꯦ ꯇꯣꯝꯕꯤꯒꯤ ꯂꯨꯛꯃꯥꯏꯗ ꯍꯤꯗꯥꯛ ꯑꯃꯨꯛꯀ ꯊꯛꯂꯨꯒꯦ꯫" ꯔꯥꯁꯤꯇꯣꯝꯕꯤ ꯃꯃꯤꯠꯇ ꯁꯤꯟꯊꯔꯛꯂꯤꯕ ꯃꯤꯠꯂꯨ ꯄꯤꯔꯥꯡ ꯑꯗꯨꯕꯨ ꯇꯩꯊꯣꯛ ꯇꯩꯊꯣꯛꯇꯨꯅ ꯃꯐꯝ ꯑꯗꯨꯕꯨ ꯊꯥꯗꯣꯛꯂꯝ ꯃꯄꯥꯝ ꯂꯝꯗ ꯃꯥꯏꯀꯩ ꯄꯥꯡꯈ꯭ꯔꯤ꯫ ꯀꯣꯛꯂꯩ ꯍꯧꯈ꯭ꯔꯕꯁꯤꯡ ꯑꯗꯨꯕꯨ ꯅꯤꯡꯁꯤꯡꯂꯨꯔꯒ ꯃꯁꯥ ꯃꯊꯟꯇ ꯅꯣꯛꯅꯤꯡꯕ ꯐꯥꯎꯔꯛꯂꯤ꯫ ꯃꯗꯨꯒꯤ ꯃꯇꯨꯡꯗ ꯃꯍꯥꯛ ꯋꯥꯈꯜ ꯇꯥꯔꯛꯈꯤ꯫ ꯅꯥꯏꯇꯣꯝ ꯂꯩꯕꯒꯤ ꯑꯋꯥꯕ ꯃꯁꯛꯄꯨ ꯃꯨꯟꯅ ꯈꯪꯂꯛꯈꯤ꯫ ꯃꯇꯝꯗꯨꯗ ꯃꯍꯥꯛꯅ ꯃꯍꯥꯛꯀꯤ ꯅꯨꯄꯤ ꯑꯃꯗꯤ ꯃꯆꯥꯁꯤꯡ ꯑꯗꯨꯕꯨ ꯅꯨꯡꯁꯤꯕ ꯐꯥꯎꯔꯛꯈꯤ꯫ ꯅꯨꯡꯁꯤꯕ ꯑꯁꯤꯅ ꯂꯨꯆꯤꯡ ꯑꯣꯏꯗꯨꯅ ꯃꯥꯒꯤ ꯅꯨꯄꯤꯒꯤ ꯃꯌꯨꯝꯗ ꯃꯍꯥꯛ ꯑꯃꯨꯛ ꯆꯠꯈꯤ꯫ ꯃꯐꯝꯗ ꯍꯥꯏꯖꯕ ꯀꯌꯥ ꯍꯥꯏꯖꯈꯤ, ꯑꯗꯨꯕꯨ ꯔꯥꯁꯤꯇꯣꯝꯕꯤꯅ ꯌꯥꯕ ꯀꯧꯕ ꯈꯛ ꯂꯩꯈꯤꯗꯦ꯫ ꯀꯣꯛꯂꯩ ꯎꯄꯥꯏ ꯂꯩꯇ ꯇꯨꯃꯤꯟ ꯑꯗꯨꯝ ꯊꯣꯛꯂꯛꯈꯤ꯫ ꯅꯥꯏꯇꯣꯝ ꯇꯥꯔꯕ ꯄꯨꯟꯁꯤ ꯑꯗꯨꯗ ꯃꯍꯥꯛ ꯉꯁꯤ ꯐꯥꯎꯕ ꯍꯤꯡꯂꯛꯂꯤ꯫ ꯀꯣꯛꯂꯩꯅ ꯍꯥꯏꯖꯩ, "ꯑꯩꯗꯤ ꯃꯤꯐꯠꯇꯅꯤ꯫ ꯅꯨꯄꯤ ꯑꯉꯥꯡꯕꯨ ꯅꯨꯡꯁꯤꯕ ꯈꯪꯗꯕ ꯃꯤꯐꯠꯇ꯫ ꯑꯩꯒꯤ ꯈꯨꯠ ꯑꯁꯤꯅ ꯑꯩꯒꯤ ꯅꯨꯄꯤꯕꯨ ꯆꯩ ꯊꯥꯗꯨꯅ ꯀꯌꯥ ꯀꯌꯥ ꯐꯨꯈꯤ꯫ ꯑꯩꯒꯤ ꯑꯁꯥꯎ ꯄꯨꯝꯕꯒꯤ ꯍꯩꯊꯐꯝꯕꯨ ꯃꯍꯥꯛꯅ ꯑꯣꯏꯈꯤ꯫ ꯅꯨꯄꯤ ꯑꯉꯥꯡꯕꯨ ꯅꯨꯡꯁꯤꯕ ꯉꯝꯗꯕ ꯊꯃꯣꯏꯁꯤꯅ ꯅꯨꯃꯤꯠ ꯈꯨꯗꯤꯡꯒꯤ ꯍꯤꯗꯥꯛ ꯊꯛꯇꯨꯅ ꯑꯣꯠꯄꯤꯈꯤ, ꯅꯩꯕꯤꯈꯤ꯫ ꯀꯣꯟꯅꯊꯪꯗ ꯑꯩꯒꯤ ꯁꯔꯩꯗ ꯈꯥꯡꯕ ꯉꯝꯗ꯭ꯔꯗꯨꯅ ꯃꯍꯥꯛ ꯃꯆꯥꯁꯤꯡ ꯑꯗꯨꯒꯤ ꯊꯋꯥꯏꯕꯨ ꯍꯤꯡꯂꯕꯗꯤ ꯍꯥꯏꯗꯨꯅ ꯃꯄꯥꯝ ꯂꯝꯗꯝꯗ ꯄꯨꯗꯨꯅ ꯆꯠꯈꯤ꯫ ꯆꯠꯈꯤꯕ ꯇꯥꯕꯅꯤ, ꯆꯠꯐꯝ ꯊꯣꯛꯏ꯫ ꯃꯗꯨ ꯄꯨꯝꯅꯃꯛ ꯑꯗꯨꯅ ꯑꯩꯒꯤ ꯅꯨꯄꯤꯅ ꯑꯩꯕꯨ ꯉꯁꯤ ꯐꯥꯎꯕ ꯋꯥꯔꯧꯔꯤ꯫ ꯑꯩꯃꯨꯛ ꯊꯣꯟꯕ ꯃꯤ ꯑꯁꯤꯕꯨ ꯉꯁꯤꯒꯤ ꯇꯥꯏꯕꯪꯄꯥꯟ ꯑꯁꯤꯗ ꯂꯩꯔꯝꯈꯤꯒꯗ꯭ꯔꯥ? ꯇꯣꯜꯂꯤꯗꯀꯣ ꯑꯩꯒꯤ ꯃꯄꯣꯛꯁꯦ꯫ ꯑꯁꯨꯛ ꯇꯣꯟꯕ ꯄꯨꯟꯁꯤ ꯑꯁꯤꯕꯨ ꯍꯤꯡꯗꯨꯅ ꯂꯩꯕꯒꯤ ꯀꯔꯤ ꯀꯥꯟꯅꯈꯤꯒꯅꯤ? ꯀꯥꯟꯅꯈꯤꯒꯗ꯭ꯔꯥ? ꯑꯩꯒꯤ ꯄꯨꯟꯁꯤꯁꯦ ꯀꯥꯟꯅꯗ꯭ꯔꯕ ꯎꯅꯥ ꯑꯃꯒꯨꯝꯕꯅꯤ꯫ ꯏꯁꯥ ꯏꯊꯟꯇ ꯊꯋꯥꯏ ꯑꯁꯦ ꯂꯧꯖꯈ꯭ꯔꯒꯦ꯫ ꯃꯁꯤꯅ ꯄꯥꯞ ꯆꯦꯜꯂꯕ ꯑꯩꯒꯤ ꯄꯨꯟꯁꯤꯒꯤ ꯋꯥꯔꯤ ꯑꯁꯤꯁꯨ ꯂꯣꯏꯁꯤꯟꯈ꯭ꯔꯒꯦ꯫ ꯀꯣꯛꯂꯩ ꯐꯨꯛ ꯍꯧꯒꯠꯇꯨꯅ ꯏꯃꯨꯡꯗ ꯊꯨꯅ ꯆꯪꯉꯤ꯫ ꯎꯄꯨꯗꯨꯕꯨ ꯍꯥꯡꯗꯣꯛꯇꯨꯅ ꯎꯄꯨꯗꯨꯗ ꯃꯍꯥꯛꯅ ꯊꯝꯕ ꯍꯨ ꯂꯤꯛꯂꯤ ꯑꯗꯨꯕꯨ ꯃꯈꯨꯠꯇ ꯇꯥꯞ ꯄꯥꯏꯗꯨꯅ ꯂꯧꯊꯣꯛꯏ꯫ ꯍꯨ ꯂꯤꯛꯂꯤ ꯑꯗꯨꯕꯨ ꯌꯦꯡꯗꯨꯅ ꯍꯥꯏ, "ꯑꯩꯒꯤ ꯏꯐꯝꯗ ꯐꯥꯎꯔꯤꯕ ꯅꯤꯡꯉꯝꯗꯕ ꯀꯌꯥꯁꯦ ꯅꯪꯅ ꯂꯣꯏꯅ ꯀꯣꯛꯍꯟꯕ ꯉꯝꯒꯅꯤ꯫ ꯅꯪ ꯅꯠꯇꯅ ꯑꯩꯒꯤ ꯄꯨꯟꯁꯤꯁꯤꯕꯨ ꯏꯪꯍꯟꯕ ꯉꯝꯒꯗꯕ ꯂꯩꯇ꯭ꯔꯦ꯫ ꯑꯩꯒꯤ ꯊꯋꯥꯏ ꯑꯁꯦ ꯅꯪꯉꯣꯟꯗ ꯁꯤꯟꯅꯔꯕꯅꯤ꯫ ꯅꯪꯅ ꯑꯩꯒꯤ ꯊꯋꯥꯏ ꯑꯁꯤꯕꯨ ꯂꯧꯔꯣ꯫ ꯃꯤꯅꯨꯡꯁꯤ ꯈꯪꯗꯕ ꯑꯩꯕꯨ ꯅꯪꯅ ꯍꯥꯠꯇꯨꯅ ꯉꯁꯤꯒꯤ ꯇꯥꯏꯕꯪꯄꯥꯜ ꯑꯁꯤꯗ ꯑꯩꯒꯤ ꯅꯤꯡꯉꯝꯈꯤꯗ꯭ꯔꯕ ꯄꯨꯟꯁꯤ ꯑꯁꯤꯒꯨꯝꯕ ꯀꯅꯥꯝꯇꯗ ꯑꯣꯏꯗꯅꯕ ꯋꯥꯔꯤꯕꯨ ꯂꯤꯔꯝꯂꯣ꯫ ꯑꯩ ꯁꯥꯎꯗꯦ, ꯀꯅꯥꯝꯇꯗ ꯁꯥꯎꯗꯦ, ꯀꯅꯥꯝꯇꯗꯁꯨ ꯑꯩ ꯋꯥꯔꯧꯗꯦ꯫ ꯀꯩꯗꯧꯅꯤ ꯍꯤꯡꯂꯨꯗꯅ ꯑꯁꯨꯛ ꯐꯠꯇꯕ ꯑꯩ ꯑꯃ ꯂꯩꯔꯒ ꯉꯁꯤꯒꯤ ꯇꯥꯏꯕꯪ ꯑꯁꯦ ꯂꯨꯝꯅꯕꯅꯤ꯫ ꯑꯩꯅ ꯁꯤꯈ꯭ꯔꯕ ꯃꯇꯨꯡꯗ ꯅꯨꯄꯤ ꯑꯉꯥꯡꯗ ꯐꯠꯇꯕ ꯂꯤꯆꯠ ꯆꯠꯄ, ꯐꯨꯕ ꯆꯩꯕ ꯑꯁꯤꯅꯆꯤꯡꯕꯁꯤꯡ ꯑꯁꯦ ꯂꯣꯏꯅ ꯇꯣꯛꯄ, ꯂꯣꯏꯅ ꯃꯨꯠꯈꯤꯕ ꯑꯣꯏꯌꯨꯀꯣ꯫" ꯄꯨꯟꯁꯤꯒꯤ ꯑꯔꯣꯏꯕ ꯋꯥꯍꯩ ꯄꯔꯦꯡꯁꯤꯡ ꯑꯁꯤꯒ ꯂꯣꯏꯅꯅ ꯃꯈꯨꯠꯇ ꯄꯥꯏꯔꯤꯕ ꯍꯨ ꯂꯤꯛꯂꯤꯗꯨꯕꯨ ꯍꯥꯡꯗꯣꯛꯂꯦ, ꯑꯗꯨꯒ ꯃꯌꯥꯗꯨ ꯀꯥꯊꯣꯛꯇꯨꯅ ꯖꯔ ꯖꯔ ꯍꯩꯖꯤꯟꯈ꯭ꯔꯦ꯫ ꯈꯧꯕꯨꯝ ꯊꯜꯂꯕ ꯍꯨ ꯑꯗꯨꯕꯨ ꯀꯨꯠ ꯌꯣꯠꯈꯤꯔꯝꯃꯤ꯫ ꯀꯣꯛꯂꯩ ꯃꯈꯨꯠꯇ ꯄꯥꯏꯔꯝꯕ ꯂꯤꯛꯂꯤ ꯑꯗꯨ ꯃꯈꯥꯗ ꯊꯥꯗꯈ꯭ꯔꯦ꯫ ꯃꯁꯥꯗꯨ ꯂꯩꯃꯥꯏꯗ ꯍꯥꯏꯊꯈ꯭ꯔꯦ꯫ ꯂꯩꯃꯥꯏ ꯑꯗꯨꯗ ꯐꯤꯗ꯭ꯔꯤꯡ ꯐꯤꯗ꯭ꯔꯤꯡ ꯆꯣꯡꯗꯨꯅ ꯂꯩꯔꯦ꯫ ꯃꯌꯥꯗꯅ ꯑꯉꯧꯕ ꯀꯣꯡꯒꯣꯜ ꯃꯌꯥꯝ ꯑꯃ ꯄꯤꯗ꯭ꯔꯤꯠ ꯄꯤꯗ꯭ꯔꯤꯠ ꯊꯣꯛꯇꯨꯅ ꯂꯩꯔꯦ꯫ ꯑꯗꯨꯕꯨ ꯌꯥꯝꯅ ꯊꯥꯖꯗꯕ ꯃꯑꯣꯡ ꯑꯃꯗ ꯀꯣꯛꯂꯩꯒꯤ ꯍꯛꯆꯥꯡ ꯄꯨꯝꯕꯗꯨ ꯀꯔꯤꯅꯣꯃ ꯇꯧꯔꯛꯂꯝꯃꯤ꯫ ꯃꯃꯥꯏ ꯃꯃꯤꯠꯇꯨ ꯏꯁꯨꯞ ꯁꯨꯞꯆꯤꯟꯈꯤꯔꯝꯃꯤ꯫ ꯃꯅꯥ ꯑꯅꯤꯗꯨꯁꯨ ꯁꯥꯡꯗꯣꯔꯛꯂꯝꯃꯤ꯫ ꯃꯀꯣꯛꯇ ꯍꯧꯕ ꯃꯁꯝꯁꯤꯡꯁꯨ ꯂꯣꯏꯅ ꯀꯦꯟꯈꯤꯔꯝꯃꯤ꯫ ꯃꯈꯨꯠ ꯈꯨꯖꯤꯟꯁꯨ ꯁꯥꯡꯗꯣꯔꯛꯂꯦ꯫ ꯄꯨꯝꯅꯃꯛꯇ ꯑꯍꯣꯡꯕ ꯍꯥꯏꯕ ꯑꯃ ꯑꯣꯏꯔꯛꯂꯦ꯫ ꯃꯍꯥꯛꯀꯤ ꯄꯨꯟꯁꯤꯗ ꯑꯍꯣꯡꯕ ꯑꯣꯏꯔꯤꯕꯁꯤ ꯃꯁꯤꯒꯤ ꯊꯥꯅ ꯑꯅꯤꯗꯤ ꯁꯨꯔꯦ꯫ ꯌꯦꯡꯕꯗ ꯍꯤꯡꯆꯥꯕ ꯑꯃ ꯍꯥꯏꯕꯗꯨ ꯑꯣꯏꯔꯦ꯫ ꯀꯔꯤ ꯃꯔꯝꯒꯤ ꯑꯁꯤꯒꯨꯝꯕ ꯐꯤꯕꯝ ꯑꯁꯤ ꯑꯣꯏꯔꯛꯂꯤꯕꯅꯣ ꯍꯥꯏꯕꯗꯤ ꯀꯅꯥꯝꯇꯅ ꯈꯪꯗꯦ꯫ ꯃꯁꯤꯒꯤ ꯃꯔꯝꯗꯤ ꯄꯨꯝꯅꯃꯛ ꯑꯁꯤ ꯁꯛꯎꯗꯕ ꯁꯛꯇꯝ ꯑꯃꯈꯛꯅꯤ꯫ ꯍꯤꯡꯂꯤꯉꯩꯗ ꯅꯨꯄꯤ ꯑꯉꯥꯡꯕꯨ ꯐꯨꯕ, ꯑꯣꯠꯄ ꯅꯩꯕ ꯇꯧꯕꯒꯤ ꯇꯥꯏꯕꯪ ꯃꯄꯨ ꯃꯍꯥꯛꯅ ꯆꯩꯔꯥꯛ ꯄꯤꯔꯤꯕꯅꯤ꯫ ꯍꯤꯡꯆꯥꯕꯒꯤ ꯁꯛꯇꯝ ꯑꯁꯤꯕꯨ ꯃꯍꯥꯛꯅ ꯑꯣꯏꯍꯟꯕꯅꯤ꯫ ꯑꯗꯨꯕꯨ ꯇꯥꯏꯕꯪ ꯃꯤ ꯑꯃꯅꯗꯤ ꯃꯍꯥꯛꯀꯤ ꯑꯁꯤꯒꯨꯝꯕ ꯁꯛꯇꯝ ꯑꯁꯤ ꯎꯒꯗꯕ ꯅꯠꯇꯦ꯫ ꯀꯣꯛꯂꯩꯒꯤ ꯁꯤꯔꯕ ꯍꯛꯆꯥꯡ ꯑꯗꯨꯗꯒꯤ ꯃꯍꯥꯛꯀꯤ ꯊꯋꯥꯏ ꯑꯗꯨ ꯐꯟ ꯆꯣꯡꯊꯣꯔꯛꯂꯤ꯫ ꯊꯋꯥꯏ ꯑꯗꯨ ꯍꯤꯡꯆꯥꯕꯅꯤ, ꯍꯤꯡꯆꯥꯕꯒꯤ ꯃꯑꯣꯡ ꯃꯇꯧꯒ ꯆꯞ ꯃꯥꯟꯅꯩ꯫ ꯍꯤꯡꯆꯥꯕ ꯑꯗꯨꯅ ꯂꯩꯃꯥꯏꯗ ꯇꯥꯗꯨꯅ ꯂꯩꯔꯤꯕ ꯑꯁꯤꯕ ꯍꯛꯆꯥꯡ ꯑꯗꯨꯗ ꯃꯈꯨꯠ ꯈꯨꯖꯤꯟ ꯑꯗꯨꯅ ꯊꯤꯟ ꯊꯤꯟꯗꯨꯅ ꯁꯥꯗꯣꯡ ꯑꯗꯨꯕꯨ ꯐꯛ ꯐꯛꯇꯨꯅ ꯆꯥꯔꯝꯃꯤ꯫ ꯐꯠꯇꯕ ꯃꯍꯥꯛꯀꯤ ꯃꯁꯥ ꯑꯗꯨꯕꯨ ꯃꯁꯥ ꯃꯊꯟꯇꯅ ꯍꯣꯒꯥꯏꯗꯨꯅ ꯆꯥꯔꯝꯃꯤ꯫ ꯍꯤꯡꯂꯤꯉꯩꯗ ꯐꯠꯇꯕ ꯇꯧꯔꯨꯕꯒꯤ ꯆꯩꯔꯥꯛꯄꯨꯅꯤ ꯃꯁꯤ꯫ ꯀꯣꯛꯂꯩ ꯁꯤꯔꯦ꯫ ꯃꯁꯥꯒꯤ ꯊꯋꯥꯏ ꯍꯤꯡꯆꯥꯕꯅ ꯃꯁꯥꯒꯤ ꯑꯁꯤꯕ ꯍꯛꯆꯥꯡ ꯑꯗꯨꯕꯨ ꯐꯛ ꯐꯛꯇꯨꯅ ꯆꯥꯔꯦ꯫ ꯂꯣꯏꯅ ꯆꯥꯕ ꯂꯣꯏꯔꯕ ꯇꯨꯡꯗ ꯊꯋꯥꯏ ꯍꯤꯡꯆꯥꯕ ꯑꯗꯨ ꯑꯍꯣꯕ ꯃꯈꯨꯜ ꯑꯃꯗ ꯐꯟ ꯆꯣꯡꯊꯣꯛꯈ꯭ꯔꯦ, ꯑꯗꯨꯒ ꯂꯩꯔꯩꯄꯥꯛ ꯇꯝꯅ ꯀꯥꯈꯤꯔꯝꯃꯤ꯫ ꯂꯩꯔꯩꯄꯥꯛ ꯑꯗꯨꯗ ꯀꯣꯛꯂꯩꯒꯤ ꯊꯋꯥꯏ ꯑꯗꯨꯕꯨ ꯅꯣꯔꯣꯛꯀꯤ ꯀꯣꯝꯗ ꯊꯝꯂꯝꯃꯤ꯫ ꯃꯐꯝ ꯑꯗꯨꯗ ꯃꯍꯥꯛ ꯌꯥꯝꯅ ꯋꯥꯅ ꯂꯩꯈꯤꯔꯝꯃꯤ꯫